ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯕꯥ ꯃꯥꯗꯤ ꯃꯋꯥꯒ ꯉꯟꯅ ꯀꯥꯏꯅꯈ꯭ꯔꯦ꯫ ꯃꯆꯥꯅꯨꯄꯥ ꯊꯧꯕꯗꯨ ꯑꯁꯨꯛꯀꯤ ꯃꯇꯤꯛ ꯌꯥꯝꯅ ꯋꯥꯅ ꯃꯤꯋꯥ ꯃꯩꯁꯥ ꯀꯌꯥ ꯈꯥꯡꯗꯨꯅ ꯌꯣꯛꯆꯔꯛꯄꯅꯤ꯫ ꯃꯆꯥ ꯆꯥꯎꯔꯦ, ꯂꯩꯉꯥꯛꯀꯤ ꯊꯕꯛ ꯃꯆꯥ ꯑꯃꯁꯨ ꯇꯧꯔꯦ, ꯅꯨꯡꯉꯥꯏꯖꯔꯅꯤ ꯍꯦꯛ ꯈꯟꯕꯒ ꯀꯗꯥꯏꯗꯒꯤ ꯅꯥꯇꯩꯅꯅꯣ ꯈꯪꯗꯦ, ꯃꯆꯥꯅꯨꯄꯥꯗꯨ ꯅꯨꯄꯤ ꯑꯃ ꯐꯠ ꯂꯥꯎꯅ ꯆꯦꯟꯁꯤꯜꯂꯛꯂꯝꯃꯤ꯫ ꯆꯦꯜꯂꯛꯂꯕ ꯀꯧꯕꯅꯤꯅ ꯇꯧꯗ ꯌꯥꯗꯕ ꯀꯌꯥꯁꯨ ꯂꯣꯏꯅ ꯇꯧꯈꯤꯔꯝꯃꯤ꯫ ꯂꯥꯏꯕꯛꯅ ꯊꯤꯕ ꯍꯥꯏꯒꯗ꯭ꯔꯥ ꯀꯔꯤꯅꯣ, ꯃꯃꯧ ꯑꯗꯨ ꯏꯅꯥꯛ ꯌꯥꯝꯅ ꯈꯨꯟꯕ ꯏꯃꯨꯡꯒꯤ ꯃꯆꯥꯅꯨꯄꯤ ꯑꯃꯁꯨ ꯍꯦꯛ ꯑꯣꯏꯔꯝꯗꯅ, ꯑꯗꯨ ꯇꯧꯗ ꯌꯥꯔꯣꯏ, ꯑꯗꯥ ꯇꯧꯗ ꯌꯥꯔꯣꯏ ꯍꯥꯏꯅ ꯅꯨꯄꯤ ꯃꯌꯨꯝꯅ ꯇꯧ ꯍꯥꯏꯕ ꯃꯈꯩ ꯂꯣꯏꯅ ꯇꯧꯗꯨꯅ ꯍꯣꯡꯂꯕ ꯇꯨꯡꯗ, ꯂꯨꯍꯣꯡꯕ ꯅꯣꯡꯉꯥꯟꯕꯗꯨ ꯊꯕꯥ ꯃꯥꯗꯤ ꯃꯃꯧ ꯅꯨꯄꯤ ꯑꯗꯨ ꯃꯤ ꯈ꯭ꯋꯥꯏꯗꯧꯅ ꯉꯟꯅ ꯍꯧꯒꯠꯇꯨꯅ ꯊꯕꯛ ꯏꯪꯈꯥꯡ ꯇꯧꯒꯗ꯭ꯔꯥ ꯈꯟꯅ ꯂꯩꯊꯣꯛꯂꯨꯕꯅꯤ꯫ ꯑꯗꯨꯕꯨ ꯅꯨꯃꯤꯠꯇꯨ ꯐꯅ ꯍꯥꯏꯒꯠꯂꯛꯂꯕꯗꯨ ꯐꯥꯎꯕ ꯍꯧꯒꯠꯂꯛꯇꯕꯗꯨꯗ ꯃꯆꯤꯟꯗ ꯇꯞꯅ, "ꯀꯩꯅꯣꯅꯦ, ꯃꯤ ꯈ꯭ꯋꯥꯏꯒꯤꯗꯤ ꯃꯧ ꯑꯅꯧꯕꯤꯁꯤ ꯌꯥꯝꯅ ꯉꯟꯅ ꯅꯠꯇ꯭ꯔꯕꯁꯨ ꯑꯗꯨꯃꯛ ꯉꯟꯅꯗꯤ ꯍꯧꯒꯠꯅꯗꯨꯅ ꯏꯃꯨꯡ ꯃꯅꯨꯡ ꯁꯨꯃꯥꯡ ꯊꯦꯂꯣꯡꯁꯤ ꯇꯩꯗꯅ ꯁꯦꯡꯗꯅ ꯇꯧꯅꯕꯅꯤꯗ꯫ ꯑꯗꯨꯒ ꯑꯩꯈꯣꯏꯒꯤ ꯃꯧ ꯑꯁꯤꯅ ꯍꯧꯖꯤꯛ ꯐꯥꯎꯕ ꯍꯧꯒꯠꯇ꯭ꯔꯤꯕꯁꯤꯕꯨ, ꯅꯠꯇꯦ, ꯃꯁꯤꯕꯨ ꯉꯝꯗ꯭ꯔꯕ ꯖꯥꯠꯂꯥ? ꯅꯠꯇ꯭ꯔꯒ ꯃꯧꯗꯥ ꯑꯃ ꯑꯣꯏꯅ ꯇꯧꯔꯕ ꯖꯥꯠꯂꯅꯦ?" ꯑꯗꯨꯝꯅ ꯁꯣꯟꯗꯨꯅ ꯂꯩꯔꯤꯉꯩꯗꯨꯗ ꯍꯦꯛ ꯃꯄꯥ ꯆꯥꯅ ꯃꯃꯧ ꯅꯨꯄꯤ ꯊꯝꯐꯥꯁꯅꯥꯗꯨ ꯃꯁꯝ ꯃꯅꯥ ꯏꯐꯥ ꯐꯥꯗꯣꯛꯅ ꯍꯀꯥꯝ ꯋꯥ ꯋꯥ ꯆꯟꯗꯨꯅ ꯍꯦꯛ ꯊꯣꯛꯂꯛꯂꯝꯃꯤ꯫ ꯑꯗꯨꯒꯨꯝꯕ ꯐꯤꯕꯝ ꯑꯗꯨꯗ ꯑꯃꯨꯛꯇ ꯎꯖꯗ꯭ꯔꯤꯕ ꯊꯕꯥ ꯑꯗꯨꯗꯤ ꯏꯈꯪ ꯈꯪꯅ, "ꯏ, ꯀꯔꯤꯅꯣ ꯁꯤꯗꯤ? ꯆꯥꯕꯤꯔ ꯀꯩꯅꯣ ꯊꯣꯛꯂꯛꯏꯁꯤꯕꯣ?" ꯍꯀꯥꯝ ꯆꯜꯂꯨꯕꯒꯤ ꯀꯥꯈꯠꯂꯝꯕ ꯅꯨꯄꯤꯗꯨ ꯃꯅꯦꯝꯒꯤ ꯋꯥꯇꯥꯗꯨꯗ ꯈꯣꯟꯗꯨ ꯏꯍꯥꯎ ꯍꯥꯎꯇꯅ ꯋꯥꯎꯔꯞꯅ, "ꯀꯗꯥꯏꯗꯒꯤ ꯍꯤꯡꯆꯥꯕꯤꯅꯣꯗ ꯏꯃꯥ? ꯑꯩꯅꯦ꯫" "ꯏꯆꯦ, ꯅꯪ ꯑꯣꯏꯔꯦ? ꯀꯥꯏꯗꯒꯤ ꯅꯁꯝ ꯅꯅꯥꯗꯨꯒ ꯍꯀꯥꯝꯒ ꯆꯜꯂꯒ ꯊꯣꯛꯂꯛꯄꯗꯨꯗꯤ ꯕꯤꯀꯥꯔꯗꯨꯗ ꯑꯩꯗꯤ ꯈꯪꯕꯨ ꯈꯪꯂꯨꯔꯦ, ꯑꯗꯨꯅ ꯍꯥꯏꯕꯅꯤ꯫" "ꯀꯩꯅꯣ, ꯍꯧꯖꯤꯛꯄꯨ ꯑꯩꯈꯣꯏꯒꯤ ꯊꯕꯛ ꯏꯪꯈꯥꯡ ꯑꯝꯇ ꯇꯧꯗ꯭ꯔꯤꯕ꯭ꯔꯥ?" ꯊꯕꯥ, ꯊꯕꯛ ꯏꯪꯈꯥꯡ ꯇꯧꯒꯗꯕ ꯃꯧ ꯑꯅꯧꯕꯤ ꯃꯥꯅ ꯃꯅꯦꯝ ꯁꯥꯗꯅ ꯍꯪꯒꯠꯂꯛꯄꯗꯨꯗ ꯉꯛꯄꯅꯗꯤ ꯂꯣꯏꯔꯕꯅꯤ, ꯑꯗꯨꯕꯨ ꯑꯗꯨꯃꯛ ꯇꯞꯅ, ꯇꯧꯗ꯭ꯔꯤꯅꯦ, ꯏꯃꯥꯗꯤ ꯈ꯭ꯋꯥꯡꯒ ꯏꯅꯨꯡ ꯅꯨꯡꯉꯥꯏꯇꯕꯁꯤꯗ꯫ ꯅꯠꯇ꯭ꯔꯕꯨꯗꯤ ꯏꯃꯧ ꯉꯥꯏꯗ꯭ꯔꯁꯨ ꯌꯥꯕ꯫ ꯀꯥꯏꯗꯒꯤꯅꯣꯗ, ꯑꯩꯗꯤ ꯑꯁꯤꯒꯨꯝꯕꯒ ꯑꯝꯇ ꯍꯩꯖꯗꯦꯗ꯫ ꯑꯩꯅ ꯏꯃꯥꯍꯣꯏꯗ ꯊꯕꯛ ꯁꯨꯅꯕ ꯃꯤ ꯄꯨꯔꯛꯀꯦꯁꯨ ꯌꯥꯗꯦ꯫ ꯑꯗꯨꯅ ꯏꯃꯥꯅ ꯑꯣꯏꯅ ꯑꯗꯨꯝ ꯇꯧꯕꯤꯔꯣ꯫" ꯍꯥꯏꯅ ꯇꯝꯐꯥꯁꯅꯥꯗꯨ ꯃꯅꯦꯝꯅ ꯋꯥ ꯍꯥꯏꯒꯦ ꯇꯧꯕꯒꯗꯨ ꯑꯃꯠꯇ ꯇꯥꯗ ꯃꯥꯒꯤ ꯊꯣꯛꯄ ꯃꯀꯣꯛ ꯍꯣꯠꯂꯒ ꯏꯃꯨꯡꯗ ꯆꯪꯈꯤꯔꯝꯃꯤ꯫ ꯊꯕꯥ ꯑꯣꯏꯔꯤꯕ ꯃꯇꯧꯗꯨꯗ ꯎꯄꯥꯏ ꯂꯩꯇ ꯃꯆꯤꯟꯗ ꯇꯞꯅ, "ꯏꯁ, ꯍꯅꯨꯊꯪꯁꯤꯗ ꯑꯩꯕꯨ ꯃꯧ ꯑꯅꯧꯕꯤ ꯑꯃ ꯑꯣꯏꯕ ꯇꯥꯔꯤꯕ꯭ꯔꯣ? ꯏꯃꯧ ꯏꯅꯥꯛ ꯈꯨꯟꯕꯤ ꯐꯪꯖꯕꯒꯤ ꯃꯍꯩꯅꯤ ꯈꯟꯅ ꯇꯧꯕ ꯇꯥꯔꯦꯗꯅ" ꯍꯥꯏꯅ ꯁꯣꯟꯗꯨꯅ ꯊꯕꯥꯗꯨ ꯉꯝꯗ ꯉꯝꯗ ꯃꯥꯡꯒꯣꯜ ꯂꯝꯀꯥꯗꯨ ꯇꯩꯔꯤ꯫ ꯃꯃꯥ ꯏꯕꯦꯝꯃꯅ ꯑꯣꯏꯅ ꯃꯥꯡꯒꯣꯜ ꯂꯝꯗꯨ ꯇꯩꯕ ꯎꯔꯒ ꯃꯆꯥꯅꯨꯄꯥꯗꯨꯗꯤ ꯈꯪꯖꯗꯕꯅꯤꯅ ꯏꯉꯛ ꯉꯛꯅ, "ꯏ, ꯀꯩꯅꯣ ꯏꯃꯥꯅ ꯇꯧꯔꯤꯗꯨꯕꯣ? ꯂꯝ ꯇꯨꯗꯨꯗꯤ ꯅꯃꯧ ꯅꯨꯄꯤꯗ ꯑꯣꯏꯅ ꯇꯧꯍꯟꯕ ꯌꯥꯗ꯭ꯔꯣ? ꯏꯃꯥꯒꯤꯁꯦ ꯅꯃꯧꯗꯨ ꯅꯨꯡꯁꯤꯃꯟꯗꯅ ꯏꯃꯥꯅ ꯑꯣꯏꯅ ꯇꯧꯔꯒꯦ ꯍꯥꯏꯅ ꯇꯧꯔꯤꯕ꯭ꯔꯣ?" "ꯏꯕꯨꯡꯉꯣ, ꯅꯪꯒꯤꯗꯨ ꯃꯇꯣꯏꯅꯔꯥ? ꯍꯥ? ꯃꯇꯣꯏꯅꯔꯥ ꯏꯕ?" "ꯀꯩꯅꯣ ꯏꯃꯥ, ꯅꯆꯥꯅ ꯍꯥꯏꯔꯤꯁꯤꯗ ꯀꯔꯤ ꯑꯀꯥꯏꯕ ꯌꯥꯎꯔꯒꯦꯅꯦ? ꯅꯃꯧ ꯅꯨꯄꯤꯗ ꯇꯧꯍꯜꯂꯨ ꯍꯥꯏꯕꯅꯤ꯫ ꯏꯃꯥꯅ ꯅꯃꯧꯗꯣ ꯅꯨꯡꯁꯤꯃꯜꯂꯁꯨ ꯑꯗꯨꯃꯥꯏꯅ ꯇꯧꯔꯗꯤ ꯃꯤꯅ ꯀꯔꯤꯅꯦꯅ ꯍꯥꯏꯅꯒꯅꯤ ꯍꯥꯏꯕꯒꯤ ꯋꯥꯅꯤꯗ꯫" ꯊꯕꯥ ꯃꯆꯥꯅꯨꯄꯥꯗꯨꯅꯗꯤ ꯈꯪꯖꯗꯕꯒꯤ ꯍꯥꯏꯔꯕꯁꯨ ꯋꯥꯈꯜꯗꯗꯤ ꯃꯥꯒꯤ ꯅꯨꯄꯤꯕꯨ ꯀꯟꯈꯠꯅ ꯉꯥꯡꯂꯤꯕꯅꯤ ꯍꯥꯏꯅ ꯈꯟꯈ꯭ꯔꯦ꯫ ꯑꯗꯨꯅ ꯑꯗꯨꯃꯛ ꯁꯥꯎꯔꯤ ꯁꯥꯎꯔꯤ꯫ "ꯅꯪꯒꯤꯁꯦ, ꯅꯪꯒꯤ ꯅꯨꯄꯤ ꯀꯟꯈꯠꯂꯤꯕ ꯍꯥꯏꯗꯨꯅꯤ, ꯍꯥ? ꯅꯃꯥ ꯑꯩꯒꯤ ꯃꯥꯡꯗ ꯅꯪꯒꯤ ꯅꯨꯄꯤ ꯀꯟꯈꯠꯂꯤꯕ ꯍꯥꯏꯗꯨꯅꯦꯕ꯫" "ꯀꯩꯅꯣ ꯏꯃꯥꯅ ꯍꯥꯏꯕꯤꯔꯤ ꯃꯌꯥꯝꯗꯨꯕꯨ? ꯑꯩꯕꯨ ꯋꯥꯈꯜ ꯑꯃ ꯇꯥꯕ ꯉꯝꯗ꯭ꯔꯦꯗ꯫ ꯃꯔꯤ ꯃꯈꯣꯡ ꯑꯃ ꯏꯁꯝ ꯁꯝꯅꯗꯦ꯫ ꯀꯣꯛꯄꯨ ꯉꯥꯎꯈꯠꯂꯛꯇꯧꯔꯦꯕ꯫" "ꯉꯥꯎꯅꯤ, ꯅꯪ ꯌꯥꯝ ꯉꯥꯎꯈꯠꯂꯛꯈꯤꯅꯤ꯫ ꯅꯠꯇꯦ, ꯅꯪꯒꯤ ꯅꯨꯄꯤ ꯑꯁꯦ ꯊꯕꯛ ꯏꯪꯈꯥꯡ ꯑꯃꯠꯇ ꯍꯩꯇꯦ ꯍꯥꯏꯕꯁꯤ ꯅꯪꯅ ꯍꯥꯟꯅ ꯈꯪꯕ꯭ꯔꯥ ꯈꯪꯗꯕ꯭ꯔꯥ, ꯍꯥ? ꯈꯪꯂꯒ ꯂꯧꯔꯤꯕ꯭ꯔꯥ ꯈꯪꯗꯅ ꯂꯧꯔꯤꯕ꯭ꯔꯥ ꯍꯥꯏ ꯋꯥꯅꯤ꯫" ꯊꯧꯕ ꯃꯃꯥꯒꯤ ꯋꯥꯗꯨ ꯇꯥꯔꯒ ꯊꯋꯥꯏ ꯏꯁꯥ ꯁꯥꯗꯅ ꯃꯀꯣꯛꯇꯨꯝ ꯍꯣꯠꯂꯒ, "ꯑꯁ, ꯑꯗꯨꯃꯗꯤ ꯑꯩꯗꯤ ꯈꯪꯗꯦꯕꯣ꯫ ꯑꯩꯒꯤ ꯍꯥꯏꯕꯕꯨ ꯃꯥ ꯃꯁꯛ ꯐꯖꯩ, ꯏꯅꯥꯛ ꯈꯨꯜꯂꯤ, ꯑꯁꯤꯗꯅꯤ ꯈꯪꯂꯤꯕ꯫" "ꯏꯁ, ꯂꯣꯏꯔꯦꯗꯅ ꯑꯩꯗꯤ꯫ ꯃꯤꯒꯤ ꯃꯆꯥ ꯑꯁꯤꯒꯤ ꯃꯔꯥꯜꯁꯨ ꯅꯠꯇ꯭ꯔꯤꯅꯦ꯫ ꯑꯩꯒꯤ ꯏꯆꯥꯅꯨꯄꯥꯁꯤꯅ ꯁꯣꯏꯕ ꯑꯣꯏꯔꯝꯂꯤꯅꯦ꯫ ꯑꯩꯅꯗꯤ ꯃꯁꯤ ꯐꯅ ꯋꯥꯈꯜ ꯇꯥꯏ, ꯈꯣꯡꯒꯨꯜ ꯇꯥꯏꯌꯦꯗꯅ ꯈꯜꯂꯨꯔꯤꯕ꯫ ꯃꯥꯅ ꯇꯧꯊꯣꯔꯛꯂꯤꯕꯁꯤꯒ ꯑꯩꯅꯦ ꯈꯣꯡ ꯈꯨꯠꯁꯦ ꯁꯥꯡꯅ ꯇꯤꯡꯊꯣꯛꯂꯒ ꯀꯞꯄꯨ ꯀꯞꯅꯤꯡꯂꯦꯗ ꯑꯩ꯫" ꯍꯥꯏꯅ ꯊꯕꯥ ꯃꯈꯨꯠꯇ ꯄꯥꯏꯔꯝꯕ ꯅꯨꯔꯥꯗꯨ ꯂꯩꯃꯥꯏꯗ ꯄꯣꯞ ꯂꯥꯎꯅ ꯊꯥꯗꯔꯒ, ꯃꯥꯁꯨ ꯂꯩꯃꯥꯏꯗ ꯐꯝꯊꯔꯒ ꯀꯞꯅꯤꯡ ꯂꯥꯎꯅꯤꯡ ꯇꯧꯗꯨꯅ ꯂꯩꯔꯤ꯫ ꯊꯧꯕ ꯃꯥꯗꯤ ꯃꯃꯥ ꯏꯕꯦꯝꯃꯅ ꯇꯧꯔꯛꯂꯤꯕ ꯃꯇꯧꯗꯨ ꯀꯔꯤꯅꯣ ꯈꯟꯅ ꯇꯤꯡꯉꯛ ꯃꯩꯉꯛꯅꯗꯨꯅ ꯀꯔꯤ ꯍꯥꯏꯅꯤ ꯍꯥꯏꯐꯝ ꯈꯪꯗ ꯂꯠ ꯂꯠ ꯇꯧꯅ, "ꯏꯃꯥ, ꯅꯃꯧꯅꯕꯨ ꯏꯃꯥꯗ ꯀꯔꯤ ꯍꯥꯏꯅ?" ꯇꯥꯟꯖꯥꯗꯨꯗ ꯏꯃꯨꯡꯗꯒꯤ ꯊꯝꯐꯥꯁꯅꯥ ꯈꯣꯟꯖꯦꯜ ꯀꯜꯂꯞꯅ ꯁꯧ ꯁꯧ ꯂꯥꯎꯅ, "ꯍꯣ ꯇꯥꯔꯤꯕ꯭ꯔꯣ? ꯍꯣ ꯇꯥꯕꯤꯔꯤꯕ꯭ꯔꯣ? ꯁꯣꯝꯗ ꯑꯝꯇ ꯆꯪꯕꯤꯔꯛꯑꯣ꯫ ꯑꯩꯅꯦ, ꯑꯩ ꯈꯣꯟ ꯀꯟꯅꯤꯡꯗꯦꯀꯣ꯫ ꯂꯨꯍꯣꯡꯕ ꯅꯣꯡꯉꯥꯟꯕꯒ ꯃꯧꯅ ꯏꯁꯧ ꯇꯧꯋꯦꯗꯣ ꯍꯥꯏꯍꯟꯅꯤꯡꯗꯦ꯫ ꯌꯥꯝ ꯊꯨꯅ ꯆꯪꯉꯣ꯫" "ꯍꯣꯏꯍꯦ, ꯆꯪꯉꯛꯀꯦ꯫ ꯏꯃꯥ, ꯑꯩ ꯑꯝꯇ ꯆꯪꯉꯨꯈꯤꯒꯦ꯫ ꯅꯃꯧꯁꯦ ꯋꯥ ꯍꯥꯏꯅꯤꯡꯕ ꯃꯥꯜꯂꯦ꯫" ꯍꯥꯏꯅ ꯊꯧꯕꯗꯨ ꯃꯃꯥꯅ ꯋꯥ ꯍꯥꯏꯒꯦ ꯇꯧꯕꯒ ꯑꯃꯠꯇ ꯇꯥꯗꯈꯩ ꯏꯃꯨꯡꯗ ꯄꯥꯏꯁꯤꯟꯈꯤꯔꯝꯃꯤ꯫ ꯇꯧꯔꯤꯕ ꯃꯇꯧꯗꯨꯗ ꯊꯕꯥ ꯃꯥꯗꯤ ꯑꯉꯛꯄ ꯑꯃꯒ ꯂꯣꯏꯅꯅ ꯃꯆꯤꯟꯗ, "ꯏꯃꯥ ꯏꯄꯦꯝꯃ, ꯏꯃꯥ ꯏꯄꯦꯝꯃ, ꯀꯩꯅꯣ ꯑꯩꯅ ꯎꯔꯤꯕ ꯇꯥꯔꯤꯕ ꯃꯌꯥꯝꯁꯤꯕꯣ? ꯍꯦ ꯇꯥꯏꯕꯪ ꯁꯦꯝꯕ ꯃꯄꯨ, ꯅꯪꯅ ꯅꯅꯥꯏꯕꯨ ꯍꯧꯖꯤꯛ ꯐꯥꯎꯕ ꯂꯧꯁꯤꯟꯗꯅ ꯊꯝꯂꯤꯕꯁꯤꯕꯨ ꯑꯁꯤꯒꯨꯝꯕ ꯃꯌꯥꯝꯁꯤ ꯇꯥꯍꯟ ꯎꯍꯟꯕꯤꯅꯕ ꯑꯣꯏꯔꯦꯀꯣ꯫ ꯃꯈꯣꯏ ꯃꯄꯥ, ꯅꯪꯅꯦ, ꯅꯪꯅ ꯉꯟꯇꯥꯅ ꯁꯤꯈꯤꯕ ꯐꯩ꯫ ꯇꯥꯔꯤꯕ ꯎꯔꯤꯕ ꯃꯌꯥꯝꯁꯦ ꯊꯦꯡꯅꯔꯝꯂꯕꯗꯤ ꯅꯪꯒꯤ ꯃꯤꯍꯨꯜ ꯃꯇꯥꯗꯨꯒ ꯁꯣꯏꯗꯅ ꯁꯥ ꯂꯥꯟꯕꯨ ꯇꯥꯅꯅꯤ꯫" ꯑꯗꯨꯝꯅ ꯃꯇꯣꯝꯇ ꯁꯣꯟꯗꯨꯅ ꯎꯄꯥꯏ ꯂꯩꯇ ꯂꯝ ꯇꯩꯔꯤꯕꯗꯨ ꯂꯣꯏꯁꯤꯟꯅꯕ ꯇꯧꯔꯤ꯫ ꯁꯣꯝꯗ ꯏꯃꯨꯡꯗꯅ ꯊꯧꯕꯗꯨ ꯄꯥꯈꯠꯄꯣꯏ ꯀꯩꯕꯣꯏ ꯇꯥꯕꯤꯡ ꯇꯥꯕꯤꯡ ꯆꯦꯟꯁꯤꯜꯂꯛꯂꯒ, "ꯅꯨꯄꯤ, ꯅꯪꯅ ꯑꯗꯨꯛ ꯀꯟꯅ ꯀꯧꯔꯤꯕꯗꯨꯕꯨ ꯀꯔꯤ ꯇꯧꯕ ꯌꯥꯎꯔꯒꯦ?" "ꯀꯔꯤ ꯇꯧꯕ ꯅꯠꯇꯦ, ꯑꯩꯗꯤ ꯌꯥꯍꯧꯗ꯭ꯔꯤꯉꯩꯗ ꯆꯥ ꯍꯥꯟꯅ ꯊꯛꯏ ꯍꯥꯏꯕ ꯅꯪꯉꯣꯟꯗ ꯍꯥꯏꯔꯤꯕ ꯅꯠꯇ꯭ꯔꯕ? ꯑꯗꯨꯒ ꯍꯧꯖꯤꯛ ꯐꯥꯎꯕ ꯆꯥꯁꯨ ꯑꯝꯇ ꯄꯨꯁꯤꯜꯂꯛꯇꯦ꯫ ꯑꯗꯨꯒ ꯅꯣꯏꯒꯤ ꯅꯃꯥꯁꯤꯅ ꯑꯩꯕꯨ ꯊꯕꯛ ꯏꯪꯈꯥꯡ ꯁꯨ ꯀꯥꯏꯅ꯫ ꯅꯠꯇꯦ, ꯑꯩꯅ ꯅꯣꯏꯒꯤꯁꯤꯗ ꯂꯥꯛꯂꯤꯕꯁꯤꯕꯨ ꯅꯣꯏꯒꯤ ꯏꯃꯨꯡ ꯃꯅꯨꯡ ꯊꯕꯛ ꯏꯪꯈꯥꯡ ꯁꯨꯅꯕ꯭ꯔꯕ ꯍꯥ? ꯍꯥꯏꯌꯣꯕ꯫ ꯅꯣꯏꯕꯨ ꯑꯩꯅ ꯊꯕꯛ ꯏꯪꯈꯥꯡ ꯁꯨꯅꯕ ꯃꯤ ꯄꯨꯔꯛꯀꯦꯅ ꯍꯥꯏꯕ ꯃꯇꯝꯗꯗꯤ ꯌꯥꯅꯤ ꯄꯨꯔꯛꯀꯅꯨ ꯍꯥꯏꯕ ꯅꯠꯇ꯭ꯔꯣ? ꯑꯗꯨꯒ ꯀꯩꯒꯤꯅꯣꯕ ꯑꯩꯉꯣꯟꯗ ꯊꯕꯛ ꯁꯨꯑꯣꯅ ꯅꯃꯥꯅ ꯍꯥꯏꯍꯜꯂꯤꯁꯦ?" ꯊꯧꯕ ꯃꯥꯒꯤ ꯅꯨꯄꯤꯅ ꯂꯦꯞꯇꯅ ꯉꯥꯡꯊꯔꯛꯄꯗꯨꯗ ꯈꯨꯝꯕꯁꯨ ꯉꯝꯗꯦ, ꯏꯛ ꯑꯥ ꯍꯥꯏꯅ ꯇꯧꯗꯨꯅ ꯂꯩꯔꯝꯃꯤ꯫ ꯃꯇꯧꯗꯨꯅ ꯍꯦꯟꯅ ꯃꯥꯒꯤ ꯅꯨꯄꯤꯗꯗꯤ ꯁꯥꯎꯅꯤꯡꯍꯜꯂꯤ꯫ ꯑꯗꯨꯅ ꯑꯗꯨꯃꯛ ꯂꯦꯞꯇꯅ ꯉꯥꯡꯂꯤꯕ ꯅꯨꯄꯤꯗꯨ ꯑꯗꯨꯃꯛ ꯃꯈꯥ ꯇꯥꯔꯛꯂꯝꯃꯤ꯫ "ꯀꯩꯅꯣ ꯏꯛ ꯑꯥ ꯇꯧꯗꯨꯅ ꯂꯩꯔꯤꯗꯨꯅ? ꯅꯨꯄꯥꯅꯤꯅ ꯀꯗꯥꯏꯗꯒꯤꯅꯣ ꯅꯨꯄꯥ ꯊꯣꯛꯇꯕ ꯑꯃꯗ ꯍꯦꯛ ꯊꯨꯡꯂꯨꯏ꯫ ꯑꯩꯁꯤ ꯁꯨꯕ꯫ ꯆꯠꯂꯣ ꯌꯥꯔꯦ, ꯌꯦꯡꯅꯤꯡꯗ꯭ꯔꯦ꯫ ꯆꯥꯗꯣ ꯑꯝꯇ ꯄꯨꯔꯛꯑꯣ꯫" "ꯍꯣꯏ, ꯍꯣꯏ, ꯂꯣꯜꯂꯛꯈꯤꯒꯦ ꯑꯩ꯫" "ꯍꯧꯖꯤꯛ ꯐꯥꯎꯕ ꯂꯣꯟꯗ꯭ꯔꯤꯕ ꯍꯥꯏꯁꯤꯕꯣ?" "ꯀꯅꯥꯅ ꯂꯣꯟꯗꯧꯔꯤꯒꯦ? ꯑꯩ ꯐꯪꯉꯦ, ꯆꯥꯔꯤꯕ ꯃꯌꯥꯝꯗꯣ ꯂꯣꯏꯁꯤꯜꯂꯨꯕ ꯂꯣꯏꯕꯗ ꯉꯥꯏꯔꯤ꯫ ꯏꯃꯥ ꯐꯪꯉꯦ, ꯂꯝ ꯇꯨ ꯇꯩꯍꯧꯔꯤ꯫ ꯑꯩꯈꯣꯏ ꯑꯍꯨꯝꯗ ꯂꯩꯕꯁꯤꯗ ꯅꯪꯁꯨ ꯀꯣꯛ ꯂꯣꯟꯕ ꯌꯥꯕꯁꯦ ꯑꯩ ꯑꯃꯨꯛ ꯉꯥꯏꯗꯅ ꯂꯩ꯫" "ꯏꯁ, ꯑꯩꯅ ꯂꯣꯟꯗꯧꯔꯤꯕ? "ꯍꯣꯏ ꯏꯕꯨꯡꯉꯣ, ꯑꯩꯁꯦ ꯏꯄꯥꯝꯗꯗꯤꯅꯦ, ꯏꯃꯥ ꯏꯄꯥꯅ ꯃꯖꯥ ꯏꯕꯦꯝꯃ ꯑꯃꯒꯨꯝꯅ ꯊꯝꯂꯤꯕ, ꯈꯪꯂꯕ꯭ꯔꯥ? ꯆꯥ ꯂꯣꯟꯕꯗꯤ ꯍꯥꯏꯔꯨꯅꯨ, ꯈꯨꯠ ꯐꯥꯎꯕ ꯆꯣꯠꯇꯅ ꯆꯥꯔꯤꯕ, ꯑꯗꯨꯒ ꯆꯥ ꯂꯣꯟꯕ ꯀꯥꯏꯅ꯫ ꯃꯣꯏꯅ ꯈꯜꯂꯤꯕꯨ ꯑꯩꯁꯦ ꯃꯧ ꯑꯣꯏꯅ ꯂꯥꯛꯂꯦ, ꯃꯣꯏꯒꯤ ꯏꯃꯨꯡ ꯃꯅꯨꯡꯒꯤ ꯊꯕꯛ ꯃꯌꯥꯝꯁꯦ ꯑꯩꯅ ꯂꯣꯏꯅ ꯇꯧꯖꯅꯤ ꯁꯤꯅꯦꯕ꯫ ꯊꯥꯏꯅꯒꯤ ꯃꯧꯅ ꯂꯣꯏꯅ ꯇꯧꯅꯤꯗꯣ, ꯑꯗꯣ ꯑꯩꯉꯣꯟꯗꯗꯤ ꯌꯥꯔꯣꯏ꯫ ꯑꯩꯗꯤꯅꯦ, ꯃꯍꯥꯔꯥꯅꯤꯗꯧꯅꯅꯦ ꯂꯩꯗꯣꯏꯁꯦ, ꯊꯕꯛ ꯑꯝꯇ ꯁꯨꯕ ꯍꯩꯇꯦ, ꯁꯨꯁꯨ ꯁꯨꯔꯣꯏ꯫" ꯃꯥꯒꯤ ꯅꯨꯄꯤꯅ ꯂꯦꯞꯇꯅ ꯉꯥꯡꯂꯛꯂꯤꯕ ꯃꯌꯥꯝꯗꯨ ꯇꯥꯕꯗ ꯊꯧꯕ ꯇꯥꯕ ꯋꯥꯔꯗꯨꯅ ꯃꯔꯛ ꯐꯠ ꯊꯠꯂꯒ, "ꯌꯥꯔꯦ, ꯌꯥꯔꯦ, ꯑꯗꯨꯋꯥꯏꯗ ꯂꯦꯞꯄꯨ꯫ ꯑꯩꯅꯦ, ꯅꯪꯒꯤ ꯆꯥꯗꯣ ꯑꯝꯇ ꯂꯣꯜꯂꯨꯔꯒꯦ꯫ ꯅꯆꯤꯟ ꯅꯌꯥꯗꯣ ꯑꯝꯇ ꯁꯦꯡꯗꯣꯛꯂꯒ ꯂꯩꯔꯝꯃꯨꯀꯣ꯫ ꯑꯩ ꯊꯨꯅ ꯂꯣꯏꯔꯒꯦ, ꯀꯨꯏꯔꯣꯏ, ꯐꯠ ꯂꯣꯏꯔꯒꯦ꯫" ꯍꯥꯏꯅ ꯊꯧꯕꯗꯨ ꯃꯥꯒꯤ ꯅꯨꯄꯤꯒ ꯑꯣꯟꯁꯤꯟꯅꯕ ꯇꯟꯕꯣꯏ ꯀꯔꯤꯕꯣꯏ ꯇꯧꯗꯨꯅ ꯆꯥꯛꯈꯨꯝ ꯑꯗꯣꯝꯗ ꯆꯦꯟꯁꯤꯟꯈꯤꯔꯝꯃꯤ꯫ ꯃꯄꯨꯔꯣꯏꯕꯅ ꯍꯦꯛ ꯊꯣꯛꯈꯤꯕꯒ ꯇꯝꯐꯥꯁꯅꯥ ꯃꯆꯤꯟ ꯈꯖꯤꯛ ꯄꯩꯊꯣꯛꯂꯒ, "ꯃꯥꯅ ꯀꯔꯤ ꯈꯪꯗꯅ ꯆꯤꯟ ꯌꯥ ꯁꯦꯡꯗꯣꯛꯎ ꯀꯥꯏꯅ꯫ ꯆꯤꯟ ꯁꯦꯡꯗꯅ ꯊꯛꯄ ꯆꯥꯅ ꯍꯦꯟꯅ ꯃꯍꯥꯎ ꯂꯩꯌꯦꯁꯦ ꯃꯥꯅꯗꯤ ꯈꯪꯗꯤ ꯈꯪꯗꯅ꯫ ꯀꯥꯟꯅꯗꯦ, ꯉꯥꯏꯍꯥꯛꯇ ꯑꯗꯨꯝ ꯇꯨꯝꯈꯤꯒꯦꯗ꯫ ꯂꯣꯏꯔꯒ ꯃꯥꯅ ꯃꯔꯥꯏꯅ ꯍꯧꯗꯣꯛꯆꯔꯛꯀꯅꯤ" ꯍꯥꯏꯅ ꯇꯝꯐꯥꯁꯅꯥꯗꯨ ꯐꯃꯨꯡꯗ ꯑꯃꯨꯛ ꯆꯪꯁꯤꯜꯂꯒ ꯐꯩꯖꯨꯞꯇꯨ ꯑꯃꯨꯛ ꯆꯤꯡꯈꯠꯂꯒ ꯇꯨꯝꯁꯤꯜꯂꯝꯃꯤ꯫ ꯁꯣꯝꯗꯅ ꯊꯧꯕ ꯃꯥꯁꯨ ꯑꯃꯨꯛꯇ ꯆꯥꯛꯈꯨꯝꯗꯨ ꯆꯪꯖꯕ ꯅꯠꯇꯦ꯫ ꯃꯃꯥ ꯏꯕꯦꯝꯃꯅ ꯐꯅ ꯂꯩꯇ꯭ꯔꯕꯁꯨ ꯃꯆꯥꯅꯨꯄꯥꯕꯨ ꯅꯣꯡꯃꯇ ꯆꯥꯛꯈꯨꯝ ꯆꯪꯖꯕ ꯅꯠꯇꯦ꯫ ꯑꯗꯨꯕꯨ ꯎꯄꯥꯏ ꯂꯩꯇꯦ, ꯃꯇꯨꯅ ꯏꯁꯧ ꯇꯧꯔꯛꯂꯕꯅꯤꯅ ꯎꯄꯥꯏ ꯂꯩꯇ ꯃꯀꯣꯛ ꯍꯣꯠꯂꯒ, "ꯃꯩꯅꯦ ꯇꯧꯔꯤꯁꯤꯁꯨ ꯆꯥꯛꯎ ꯌꯥꯗꯦꯅꯦ ꯇꯧꯔꯤꯁꯦ꯫ ꯁꯣꯝꯗꯅ ꯅꯨꯄꯤꯅꯤꯅ ꯇꯧꯔꯤꯗꯨꯅ ꯂꯥꯛꯇ꯭ꯔꯦꯅ ꯀꯧꯔꯛꯄ ꯇꯥꯔꯦ" ꯍꯥꯏꯅ ꯁꯤꯡꯗꯨ ꯆꯥꯛꯃꯟꯗꯕꯗꯨꯅ ꯃꯩꯗꯨ ꯆꯥꯛꯅꯕ ꯍꯥꯏꯅ ꯀꯟꯅ ꯀꯥꯝꯂꯤ꯫ ꯇꯥꯟꯖꯥꯗꯨꯗ ꯃꯃꯥ ꯏꯕꯦꯝꯃ ꯃꯥꯁꯨ ꯂꯝꯇꯨ ꯇꯩꯕ ꯂꯣꯏꯔꯒ ꯃꯈꯨꯠ ꯃꯁꯥ ꯍꯥꯝꯗꯣꯛꯂꯨꯕꯒꯤ ꯇꯩꯊꯣꯛꯀꯦ ꯍꯥꯏꯅ ꯆꯥꯛꯈꯨꯝ ꯆꯪꯂꯛꯄꯗ ꯃꯆꯥꯅꯨꯄꯥꯅ ꯇꯧꯔꯝꯂꯤꯕ ꯐꯤꯕꯝꯗꯨꯗ ꯏꯉꯛ ꯉꯛꯅ, "ꯑꯦ, ꯏꯕꯨꯡꯉꯣ, ꯅꯪꯗꯤ ꯑꯗꯨꯗ ꯀꯩꯗꯧꯔꯤꯕ?" ꯊꯧꯕ ꯃꯃꯥꯒꯤ ꯋꯥꯗꯨꯗ ꯃꯇꯨꯅ ꯆꯥ ꯂꯣꯜꯂꯛꯎ ꯍꯥꯏ ꯍꯥꯏꯕꯗꯨ ꯍꯦꯛ ꯏꯀꯥꯏꯗꯨꯅ ꯅꯣꯛꯁꯤꯟꯅꯔꯒ, "ꯏꯃꯥ, ꯆꯥ ꯈꯖꯤꯛ ꯊꯛꯅꯤꯡꯕ, ꯑꯗꯨꯗ ꯂꯣꯟꯒꯦꯅ꯫" "ꯅꯪꯒꯤ ꯅꯨꯄꯤꯒꯤꯗꯤ ꯅꯠꯇꯦꯀꯣ?" "ꯑꯁ, ꯏꯃꯥꯁꯤꯗꯤꯕ, ꯑꯣꯟꯊꯣꯛ ꯑꯣꯟꯊꯣꯛꯄ꯫ ꯅꯃꯧ ꯅꯨꯄꯤꯅ ꯊꯛꯅꯤꯡꯕ ꯑꯣꯏꯔꯒꯕꯨ ꯑꯩꯅ ꯂꯣꯟꯈꯤꯗ꯭ꯔꯣ? ꯃꯥꯗꯤ ꯇꯨꯝꯍꯧꯔꯤꯕꯅꯤ꯫" "ꯅꯪꯅ ꯇꯧꯔꯤꯗꯣ ꯑꯣꯏꯔꯔꯣꯏ꯫ ꯑꯣ, ꯏꯃꯥꯅꯦ, ꯐꯠ ꯆꯥꯏꯊꯔꯛꯑꯒꯦ, ꯑꯗꯨꯒ ꯂꯣꯟꯕꯤꯔꯒꯦ꯫" "ꯍꯣꯏ꯫" ꯊꯧꯕ ꯃꯆꯤꯟꯗꯗꯤ ꯍꯩꯇꯕꯒꯤ ꯍꯣꯏ ꯍꯥꯏꯅ ꯍꯥꯏꯔꯤ, ꯑꯗꯨꯕꯨ ꯋꯥꯈꯜꯗꯨꯗꯗꯤ, "ꯏꯃꯥ ꯑꯃꯨꯛ ꯉꯥꯏꯗ ꯂꯩꯔꯗꯤ ꯁꯣꯝꯗ ꯅꯨꯄꯤꯅꯗꯤ ꯂꯥꯛꯇ꯭ꯔꯦꯅ ꯃꯩ ꯍꯧꯔꯛꯄ ꯁꯣꯏꯔꯔꯣꯏꯅꯦ꯫ ꯑꯁ, ꯑꯩꯁꯤꯗꯤꯕꯀꯣ, ꯀꯩꯅꯨꯡꯒꯤ ꯏꯅꯥꯛ ꯈꯨꯟꯕꯤ ꯅꯨꯄꯤ ꯂꯧꯖꯔꯨꯕꯅꯣ ꯈꯪꯗꯦ꯫" ꯋꯥꯈꯜꯗ ꯈꯟꯕꯗꯨꯅ ꯃꯆꯤꯟꯗ ꯈꯖꯤꯛ ꯇꯞꯅ, "ꯀꯩꯅꯨꯡꯒꯤꯅꯣ ꯈꯪꯗꯦ꯫" ꯃꯆꯥꯅꯨꯄꯥꯅ ꯁꯣꯜꯂꯤꯕꯗꯨ ꯃꯃꯥ ꯏꯕꯦꯝꯃ ꯃꯥꯅꯗꯤ ꯃꯌꯦꯛ ꯁꯦꯡꯅ ꯇꯥꯍꯧꯗꯕꯅ, "ꯀꯩ ꯍꯥꯏꯕꯅꯣꯅꯦ?" "ꯀꯩꯁꯨ ꯍꯥꯏꯗꯦ꯫ ꯈꯔ ꯊꯨꯔꯛꯑꯣꯕ, ꯑꯩ ꯊꯛꯅꯤꯡꯕꯅ ꯂꯣꯏꯔꯦ ꯍꯥꯏꯕꯅꯤꯗ꯫" "ꯑꯣ, ꯍꯣꯏ, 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 ꯀꯨꯏꯔꯣꯏ, ꯐꯠ ꯆꯥꯏꯊꯔꯛꯂꯒꯦ," ꯍꯥꯏꯅ ꯃꯃꯥ ꯏꯕꯦꯝꯃ ꯃꯥꯗꯤ ꯑꯗꯨꯃꯛ ꯊꯣꯛꯈꯤꯔꯝꯃꯤ꯫ ꯐꯅ ꯀꯨꯏꯅ ꯂꯩꯔꯕ ꯐꯥꯎꯕꯗ ꯆꯥꯗꯨ ꯄꯨꯁꯤꯜꯂꯛꯇꯕꯗꯨꯗ ꯇꯝꯐꯥꯁꯅꯥꯗꯨ ꯁꯥꯎꯔꯤ ꯁꯥꯎꯔꯤ ꯐꯩꯖꯨꯞꯇꯨ ꯐꯠ ꯍꯥꯏꯗꯣꯛꯂꯒ ꯃꯆꯤꯟꯗꯨ ꯈꯔ ꯄꯣꯝꯊꯣꯔꯛꯂꯒ, "ꯑꯁ, ꯀꯔꯤ ꯇꯧ ꯂꯩꯈ꯭ꯔꯕꯅꯣ ꯈꯪꯗ꯭ꯔꯦꯅꯦ꯫ ꯆꯥ ꯉꯥꯏꯍꯥꯛ ꯂꯣꯜꯂꯣꯅ ꯊꯥꯖꯤꯟꯈꯤꯕꯕꯨ ꯅꯨꯡ ꯐꯨꯠ ꯂꯩꯈ꯭ꯔꯕ ꯀꯩꯅꯣ ꯈꯪꯗꯦ꯫ ꯀꯥꯟꯅꯗꯦ, ꯍꯥꯏꯐꯦꯠꯇ ꯆꯪꯂꯒ ꯌꯦꯡꯂꯨꯈꯤꯒꯦ," ꯍꯥꯏꯅ ꯇꯝꯐꯥꯁꯅꯥꯗꯨ ꯁꯥꯎꯔꯤ ꯁꯥꯎꯔꯤ ꯆꯥꯛꯈꯨꯝꯗ ꯆꯪꯂꯛꯄꯗ ꯃꯄꯨꯔꯣꯏꯕꯗꯤ ꯂꯩꯔꯝꯗ, ꯃꯅꯦꯝ ꯏꯕꯦꯝꯃꯅ ꯑꯣꯏꯅ ꯆꯥꯛꯈꯨꯝꯗ ꯂꯩꯔꯝꯕꯗꯨꯗ ꯍꯥꯏꯐꯦꯠ ꯑꯀꯣꯏꯕꯗꯨꯗ ꯄꯤꯁꯨꯝ ꯁꯨꯛꯂꯞ ꯇꯧꯅ ꯌꯦꯡꯉꯤ꯫ ꯃꯃꯧꯒꯤ ꯏꯪꯒꯤꯠ ꯏꯔꯥꯡ ꯀꯔꯤꯝꯇ ꯈꯪꯗꯕ ꯃꯅꯦꯝ ꯏꯕꯦꯝꯃ ꯃꯥꯁꯨ ꯑꯗꯨꯃꯛ ꯆꯥꯗꯨ ꯍꯩꯔꯒ, "ꯁꯦ, ꯁꯦ, ꯕꯦꯝꯃ, ꯅꯪꯁꯨꯅꯦ ꯆꯥꯁꯤ ꯐꯥꯂꯣꯁꯦ꯫" "ꯑꯪ, ꯏꯃꯥ," ꯍꯥꯏꯅ ꯇꯝꯐꯥꯁꯅꯥ ꯆꯥ ꯑꯁꯥꯕꯗꯨ ꯂꯧꯔꯒ ꯍꯥꯏꯐꯦꯠ ꯆꯤꯡꯂꯝꯃꯤ꯫ ꯑꯗꯨꯒ ꯃꯍꯥꯎ ꯌꯥꯝꯅ ꯂꯩꯔꯕꯒꯤ ꯃꯑꯣꯡꯗ ꯁꯣꯔ ꯑꯁꯥꯡꯕ ꯑꯃ ꯆꯤꯡꯈꯠꯂꯒ, "ꯑꯁ, ꯍꯥꯎꯈ꯭ꯔꯦꯗ꯫" ꯇꯥꯟꯖꯥꯗꯨꯗ ꯃꯅꯤꯡꯗꯒꯤ ꯆꯪꯂꯛꯄ ꯃꯥꯒꯤ ꯅꯨꯄꯥꯅ ꯉꯛꯅ ꯈꯣꯟꯖꯦꯜ ꯀꯜꯂꯞꯅ, "ꯅꯨꯄꯤ ꯅꯪꯕꯨ ꯆꯥ ꯊꯛꯏꯅꯦꯅ ꯇꯧꯔꯤꯗꯨꯕꯨ ꯅꯆꯤꯟ ꯅꯌꯥꯕꯨ ꯁꯦꯡꯂꯕ꯭ꯔꯣ?" "ꯁꯦꯡꯗ꯭ꯔꯤꯗ꯫ ꯆꯥꯗꯤ ꯆꯤꯟ ꯁꯦꯡꯅ ꯊꯛꯄꯅ ꯍꯦꯟꯅ ꯑꯗꯨꯝ ꯍꯥꯎꯕꯅꯦ꯫ ꯊꯥꯖꯗ꯭ꯔꯒ ꯅꯪꯁꯨ ꯍꯌꯦꯡ ꯌꯦꯡꯉꯨ꯫" "ꯀꯔꯤ ꯍꯥꯏꯕ? ꯍꯥꯏꯔꯦ ꯍꯥꯏ꯫ ꯂꯣꯏꯔꯦꯗꯅ꯫ ꯏꯃꯨꯡꯁꯤꯗ ꯂꯩꯔꯤꯕ ꯀꯅꯥꯒꯤ ꯂꯥꯏ ꯇꯤꯟ ꯄꯨꯝꯅꯃꯛꯁꯦ ꯂꯣꯏꯅ ꯃꯥꯡꯊꯣꯛꯇꯅ ꯍꯦꯛ ꯂꯣꯏꯔꯦꯗꯅ ꯇꯧꯔꯤꯁꯤꯗꯤ꯫ ꯏꯕꯨꯡꯉꯣ, ꯅꯪꯅ ꯑꯁꯤꯒꯤ ꯂꯝꯀꯦꯠꯄꯤ ꯑꯁꯤꯕꯨ ꯌꯨꯝꯒꯤ ꯃꯧ ꯑꯣꯏꯅꯤꯗꯅ ꯄꯨꯔꯛꯂꯤꯕꯁꯤꯕꯨ ꯀꯔꯤꯗ ꯄꯥꯝꯂꯒ ꯄꯨꯔꯛꯂꯤꯕꯅꯣꯅꯦ ꯅꯪꯕꯣ?" "ꯍꯦꯔꯥ ꯏꯃꯥ, ꯑꯗꯨꯃꯥꯏꯅ ꯀꯗꯤ ꯍꯥꯏꯕꯤꯅꯨꯗ꯫ ꯂꯝꯀꯦꯠꯄꯤ ꯀꯥꯏꯅ꯫ ꯑꯩꯈꯣꯏ ꯃꯌꯣꯜ ꯂꯝꯗꯗꯤꯅꯦ, ꯆꯤꯟ ꯁꯦꯡꯗꯅ ꯆꯥ ꯊꯛꯄꯁꯦ ꯆꯠꯅꯕꯤꯅꯦ, ꯆꯠꯅꯕꯤ꯫ ꯏꯃꯥ ꯍꯣꯏ ꯁ꯭ꯋꯥꯏ ꯂꯧꯊ꯭ꯔꯥꯎꯗ ꯆꯠꯅꯗ꯭ꯔꯁꯨ ꯑꯩꯈꯣꯏ ꯃꯌꯣꯜ ꯂꯝꯗꯗꯤ ꯆꯠꯅꯩ꯫ ꯂꯥꯏ ꯇꯤꯟ ꯀꯥꯏꯅ ꯍꯧꯖꯤꯛ ꯃꯇꯝꯗꯕꯨ꯫ ꯏꯁ, ꯀꯌꯥꯅꯅꯣꯅꯦ? ꯃꯆꯤꯟꯁꯦ ꯀꯕꯣꯛ ꯄꯣꯛꯄꯗꯧꯅ ꯍꯦꯛꯇ ꯄꯣꯛꯊꯩ ꯍꯥꯏꯋꯥꯅꯤ꯫ ꯕꯦꯝꯃ, ꯅꯣꯏ ꯃꯌꯣꯜ ꯂꯝꯗ ꯆꯠꯅꯒꯦꯔꯥ ꯆꯠꯅꯔꯣꯏꯔꯥ, ꯑꯩꯈꯣꯏ ꯁ꯭ꯋꯥꯏꯗꯗꯤ ꯆꯠꯅꯗꯦ꯫ ꯋꯥ ꯍꯥꯏꯕꯨ ꯂꯣꯏꯔꯦ ꯁ꯭ꯋꯥꯏꯗ꯫ ꯂꯧꯊ꯭ꯔꯥꯎꯁꯤꯗ ꯅꯌꯨꯝ ꯄꯥꯟꯅꯤꯗꯅ ꯄꯥꯜꯂꯛꯂꯕꯗꯤ ꯁ꯭ꯋꯥꯏꯒꯤ ꯆꯠꯅꯕꯤꯁꯨ ꯏꯟꯕ ꯇꯥꯔꯦ꯫ ꯉꯝꯂꯣꯏ ꯍꯥꯏꯔꯒꯅꯅꯦ, ꯅꯄꯥꯝꯗ, ꯈꯪꯂꯦꯗꯅ, ꯅꯄꯥꯝꯗ ꯍꯟꯕꯤꯈ꯭ꯔꯣ ꯍꯥꯏꯔꯤꯁꯤꯅꯤ꯫ ꯀꯔꯤ? ꯑꯩꯕꯨ ꯏꯄꯥꯝꯗ ꯍꯟꯕꯤꯈ꯭ꯔꯨ ꯀꯥꯏꯅ ꯍꯦꯛꯇ ꯇꯥꯟꯕ ꯁꯥꯏꯅꯦ꯫ ꯅꯆꯥꯅꯨꯄꯥꯁꯦ ꯃꯥꯅ ꯑꯩꯕꯨ ꯂꯧꯔꯤꯕ꯫ ꯃꯁꯤ ꯀꯥꯎꯗꯕ ꯐꯩ꯫ ꯀꯔꯤꯒꯨꯝꯕ ꯑꯩꯅ ꯏꯪꯒꯤꯠ ꯑꯃꯇꯪ ꯄꯤꯈꯤꯕꯗ ꯏꯅꯦꯝꯒ ꯄꯨꯡꯆꯥꯏ ꯆꯥꯏꯅꯤꯁꯦ ꯈꯪꯖꯤꯟꯕꯤꯕ ꯐꯩ꯫ ꯀꯔꯤ? ꯃꯅꯦꯝ ꯑꯩꯉꯣꯟꯗꯕꯨ ꯆꯥꯏꯅꯤ ꯀꯥꯏꯅ? ꯍꯩ, ꯏꯕꯦꯝꯃ, ꯅꯪꯒꯤ ꯅꯨꯄꯥꯁꯦ ꯑꯩꯅ ꯄꯣꯛꯂꯤꯕ, ꯈꯪꯂꯕ꯭ꯔꯥ? ꯃꯁꯤꯅꯅꯦ ꯑꯩꯒꯤ ꯏꯆꯥꯅꯨꯄꯥ, ꯈꯪꯂꯕ꯭ꯔꯥ? ꯃꯃꯥ ꯑꯩꯅ ꯍꯥꯏꯕ ꯋꯥꯗꯅꯦ ꯃꯥꯅ ꯈꯤꯠ ꯍꯤꯠꯇꯣꯛ ꯇꯧꯕ ꯅꯠꯇꯦꯀꯣ꯫ ꯍꯥꯏꯌꯣ, ꯌꯦꯡꯅꯁꯤꯔꯣ ꯍꯧꯖꯤꯛ? ꯃꯃꯥ ꯏꯕꯦꯝꯃꯒꯤ ꯋꯥ ꯇꯥꯕ꯭ꯔꯥ, ꯃꯇꯨ ꯑꯩꯅ ꯍꯦꯟꯅ ꯂꯨꯝꯅ ꯂꯧꯕ꯭ꯔꯥ ꯍꯥꯏꯗꯣ? ꯀꯌꯥꯗꯅꯣ ꯌꯦꯡꯉꯨꯅꯦ ꯃꯁꯦ꯫ ꯌꯦꯡꯅꯁꯤ, ꯌꯦꯡꯅꯁꯤ꯫ ꯍꯥꯏꯅ ꯃꯅꯤ ꯃꯃꯧ ꯑꯅꯤꯗꯨ ꯌꯦꯠꯅꯕ ꯌꯥꯕ ꯌꯦꯠꯅꯔꯒ ꯃꯃꯥ ꯃꯥꯁꯨ ꯃꯆꯥꯅꯨꯄꯥꯗ ꯑꯣꯏꯅ ꯑꯣꯟꯁꯤꯜꯂꯛꯂꯝꯃꯤ꯫ ꯃꯇꯨ ꯃꯥꯁꯨ ꯃꯉꯥꯏ ꯃꯄꯨꯔꯣꯏꯕꯗ ꯑꯣꯏꯅ ꯑꯣꯟꯁꯤꯜꯂꯒ ꯌꯦꯡꯂꯛꯂꯝꯃꯤ꯫ ꯃꯇꯝꯗꯨꯗ ꯉꯁꯥꯏꯗꯒꯤ ꯇꯉꯛ ꯇꯉꯛ ꯌꯦꯡꯗꯨꯅ ꯂꯩꯔꯝꯕ ꯅꯨꯄꯥꯗꯨ ꯇꯧꯐꯝ ꯈꯪꯗ, "ꯑꯩ ꯑꯝꯇ ꯈꯪꯖꯗꯦ꯫ ꯅꯣꯏꯅ ꯊꯣꯛꯄ ꯍꯥꯏꯅꯧꯀꯣ, ꯑꯩꯕꯨ ꯌꯥꯎꯍꯟꯕꯤꯔꯛꯀꯅꯨ꯫ ꯑꯩ ꯆꯠꯂꯦ꯫ ꯅꯣꯏ ꯅꯣꯏ ꯊꯣꯛꯄ ꯍꯥꯏꯅꯧꯀꯣ, ꯑꯩ ꯌꯥꯎꯍꯟꯕꯤꯔꯛꯀꯅꯨ" ꯍꯥꯏꯅ ꯊꯧꯕꯗꯨ ꯆꯦꯟꯈꯤꯒꯦ ꯇꯧꯔꯝꯃꯤ꯫ ꯑꯗꯨꯕꯨ ꯃꯥꯒꯤ ꯅꯨꯄꯤ ꯑꯗꯨꯅ ꯇꯨꯡꯗꯒꯤ ꯉꯛꯁꯝ ꯃꯌꯥꯒꯤ ꯐꯨꯔꯤꯠꯇꯨ ꯇꯥꯞ ꯐꯥꯔꯒ, "ꯉꯥꯏꯈꯣ, ꯆꯠꯈꯤꯕ ꯌꯥꯔꯣꯏ꯫ ꯑꯁꯦꯡꯕ ꯑꯃ ꯍꯥꯏꯔꯝꯈꯨꯋꯣ꯫ ꯅꯃꯥꯁꯤꯅ ꯍꯦꯟꯕ꯭ꯔꯥ, ꯑꯩꯅ ꯍꯦꯟꯕ꯭ꯔꯥ ꯍꯥꯏꯗꯣ ꯍꯥꯏꯔꯝꯈꯨꯋꯣ꯫" "ꯑꯁ, ꯑꯩꯕꯨ ꯀꯔꯤ ꯍꯥꯏꯌꯨ ꯍꯥꯏꯕꯅꯣ?" "ꯍꯥꯏꯌꯨ, ꯍꯥꯏꯌꯨ꯫ ꯅꯪꯒꯤ ꯅꯨꯄꯤꯒꯤ ꯃꯃꯥꯡꯁꯤꯗ ꯅꯃꯥ ꯑꯩꯅ ꯍꯦꯟꯕ꯭ꯔꯥ, ꯅꯪꯒꯤ ꯅꯨꯄꯤꯅ ꯍꯦꯟꯕ꯭ꯔꯥ ꯍꯥꯏꯗꯣ ꯃꯌꯦꯛ ꯁꯦꯡꯅ ꯍꯥꯏꯌꯨ꯫" "ꯑꯁ, ꯑꯩꯗꯤ ꯏꯃꯥꯁꯨ ꯅꯨꯡꯁꯤ, ꯏꯇꯨꯁꯨ ꯅꯨꯡꯁꯤ꯫ ꯑꯩꯒꯤ ꯍꯥꯏꯕꯕꯨ ꯅꯣꯏ ꯑꯅꯤꯃꯛ ꯆꯞ ꯃꯥꯟꯅꯩ" ꯍꯥꯏꯅ ꯃꯥꯒꯤ ꯅꯨꯄꯤꯒꯤ ꯃꯈꯨꯠꯇꯨ ꯀꯟꯊꯣꯛꯂꯒ ꯆꯠꯀꯦ ꯇꯧꯔꯝꯃꯤ꯫ ꯑꯗꯨꯕꯨ ꯃꯥꯒꯤ ꯅꯨꯄꯤꯗꯨ ꯀꯞꯁꯤꯟꯅꯕ ꯍꯧꯔꯛꯂꯝꯃꯤ꯫ "ꯍꯣꯏ ꯏꯃꯥ, ꯅꯪꯅ ꯍꯥꯏꯕꯗꯨ ꯆꯨꯝꯃꯦ꯫ ꯂꯋꯥꯏꯗ ꯌꯨꯝ ꯄꯥꯜꯂꯨꯅꯨ, ꯅꯅꯦꯝꯒ ꯅꯋꯥꯒꯅ ꯑꯣꯠꯀꯅꯤ ꯍꯥꯏꯕꯗꯨ ꯆꯨꯝꯃꯦꯕ꯫" ꯏꯁ, ꯀꯩꯅꯣ ꯃꯁꯤꯅ ꯇꯧꯔꯛꯂꯤꯕꯁꯤꯅ? ꯑꯣ, ꯃꯥꯒꯤꯁꯦ ꯏꯆꯥ ꯅꯨꯄꯥꯒꯤ ꯃꯃꯥꯡꯗ ꯇꯧꯁꯤꯟꯅꯔꯤꯕ ꯍꯥꯏꯗꯣ ꯑꯣꯏꯔꯝꯅꯤ꯫ ꯑꯗꯨꯗꯤ ꯅꯪꯅꯗꯤ ꯍꯦꯜꯍꯜꯂꯣꯏ ꯈꯪꯉꯦꯕ ꯍꯥꯏꯅ ꯊꯕꯥꯁꯨ ꯍꯦꯛꯇ ꯀꯔꯥꯏꯗꯒꯤꯅꯣ ꯈꯪꯗꯦ, ꯄꯤꯒꯗꯨ ꯇꯥꯔꯛꯂꯒ ꯀꯞꯁꯤꯟ ꯂꯥꯎꯁꯤꯟꯅꯗꯅ ꯇꯧꯔꯛꯂꯝꯃꯤ꯫ "ꯑꯣ, ꯃꯈꯣꯏ ꯃꯄꯥ, ꯅꯪ ꯂꯩꯇ꯭ꯔꯕꯅꯤꯅ ꯅꯆꯥꯒ ꯅꯃꯧꯒꯅ ꯑꯩꯕꯨ ꯑꯣꯠꯄꯤꯔꯦ꯫ ꯃꯈꯣꯏ ꯃꯄꯥ, ꯅꯪꯕꯨ ꯑꯩꯅ ꯋꯥꯕꯁꯤ ꯌꯦꯡꯕ ꯉꯝꯂꯤꯕ꯭ꯔꯣ? ꯑꯩꯁꯨ ꯅꯅꯥꯛꯇ ꯂꯥꯛꯆꯔꯒꯦ, ꯑꯩꯅ ꯂꯧꯕ ꯂꯥꯛꯄꯤꯔꯣ꯫" "ꯀꯩꯅꯣ ꯏꯃꯥ, ꯍꯥꯏꯍꯩꯗꯕ ꯋꯥ ꯉꯥꯛꯇ꯫" ꯃꯅꯦꯝꯅ ꯍꯦꯟꯅ ꯈꯣꯟ ꯀꯟꯅ ꯀꯞꯈꯠꯂꯛꯄꯗꯨꯗ ꯃꯃꯧ ꯏꯕꯦꯝꯃꯗꯨꯁꯨ ꯍꯦꯛꯇ ꯀꯟꯅ ꯀꯞꯈꯠꯂꯛꯂꯝꯃꯤ꯫ "ꯍꯣꯏ ꯏꯃꯥ, ꯑꯩꯕꯨ ꯂꯧꯕ ꯂꯥꯛꯑꯣ꯫ ꯑꯩ ꯁꯤꯗ ꯂꯩꯕ ꯉꯝꯂꯔꯣꯏ ꯏꯃꯥ꯫" ꯊꯧꯕ ꯃꯥꯒꯤ ꯅꯨꯄꯤꯅ ꯑꯗꯨꯝꯅ ꯍꯦꯛ ꯑꯋꯩ ꯇꯥꯅ ꯀꯞꯈꯠꯂꯛꯄꯗꯨꯗ ꯄꯥꯈꯠꯅ, "ꯇꯝꯐꯥ, ꯇꯝꯐꯥ, ꯇꯝꯐꯥꯁꯅꯥ, ꯁꯦ, ꯑꯩꯅ ꯍꯥꯏꯁꯦ ꯑꯝꯇ ꯇꯥꯈꯣ ꯀꯩꯗꯧꯒꯦ? ꯏꯃꯥꯅ ꯅꯪꯕꯨ ꯃꯧ ꯑꯃꯒꯤ ꯂꯤꯆꯠ ꯁꯥꯖꯠꯇꯣ ꯆꯠꯍꯟꯅꯤꯡꯗꯅ ꯈꯔ ꯉꯥꯡꯕꯅꯤ꯫ ꯑꯗꯨꯗꯕꯨ ꯀꯩꯒꯤꯅꯣ ꯅꯪꯅ ꯑꯗꯨꯛ ꯋꯥꯔꯧꯔꯤꯕꯗꯨꯕꯣ?" "ꯑꯩꯒꯤ ꯃꯤꯆꯪ ꯆꯪꯕꯤꯒꯗ꯭ꯔꯥ ꯍꯥꯏꯔꯒ ꯃꯃꯥꯒꯤ ꯃꯤꯆꯪ ꯑꯣꯏꯅ ꯆꯪꯉꯦ꯫ ꯑꯩ ꯆꯠꯂꯅꯤ, ꯆꯠꯂꯅꯤ ꯍꯥꯏꯔꯤꯁꯤꯅꯤ ꯑꯩ, ꯑꯩ ꯆꯠꯂꯅꯤ꯫" "ꯁꯦ, ꯁꯦ, ꯑꯝꯇ ꯀꯞꯄꯗꯣ ꯇꯣꯛꯎꯕꯁꯦ꯫ ꯑꯩꯗꯤ ꯅꯪꯒꯤ ꯃꯤꯆꯪ ꯑꯗꯨꯝ ꯆꯪꯉꯅꯤꯁꯦ꯫" "ꯑꯁꯦꯡꯕ?" "ꯍꯣꯏꯅꯦ, ꯁꯦ, ꯑꯁ, ꯑꯉꯥꯡ ꯃꯆꯥꯗꯧꯅ ꯑꯁꯤꯒꯤꯕꯨ ꯀꯞꯇꯅ ꯇꯧ꯫" "ꯑꯗꯨꯗꯤ ꯍꯧꯖꯤꯛꯃꯛ ꯇꯣꯉꯥꯟ ꯆꯥꯁꯤ꯫" ꯋꯥꯗꯨ ꯇꯥꯕꯗ ꯊꯧꯕ ꯃꯥꯒꯤ ꯅꯨꯄꯤꯗ ꯉꯛꯅ ꯌꯦꯡꯂꯛꯂꯝꯃꯤ꯫ ꯇꯝꯐꯥꯁꯅꯥ ꯃꯥꯒꯤ ꯅꯨꯄꯥꯒꯤ ꯃꯤꯠꯌꯦꯡꯗꯨꯗ ꯑꯃꯨꯛ ꯁꯨꯛꯇꯣꯛꯂꯒ, "ꯇꯜꯂꯦ ꯍꯥꯏꯔꯤ ꯅꯠꯇ꯭ꯔꯣ? ꯑꯩꯉꯣꯟꯗꯒꯤ ꯅꯃꯥꯅ ꯍꯦꯜꯂꯤꯁꯤ ꯅꯠꯇ꯭ꯔꯕ? ꯐꯩ, ꯐꯩ, ꯍꯧꯖꯤꯛꯃꯛ ꯉꯥꯏꯈꯨꯋꯣ, ꯑꯝꯇ ꯉꯥꯏꯈꯣ, ꯀꯩꯗꯧꯒꯦ? ꯅꯄꯥꯝ ꯆꯠꯀꯦ ꯍꯥꯏꯗꯨꯗꯗꯤ ꯍꯥꯏꯅꯨ, ꯀꯩꯗꯧꯒꯦ?" "ꯑꯗꯨꯗꯤ ꯍꯧꯖꯤꯛꯃꯛ ꯇꯣꯉꯥꯟ ꯆꯥꯕ ꯇꯥꯕ꯫" "ꯍꯣꯏꯅꯦ, ꯆꯥꯁꯤꯅꯦ, ꯆꯥꯁꯤꯅꯦ꯫" ꯊꯕꯥ ꯃꯥꯗꯤ ꯃꯆꯥ ꯃꯃꯧꯒꯤ ꯃꯇꯧꯗꯨꯗ ꯇꯁꯦꯡꯅ ꯉꯛꯅ ꯋꯥ ꯐꯥꯎꯕ ꯍꯥꯏꯕ ꯊꯣꯛꯇ ꯃꯪꯂꯥꯅꯤ ꯈꯟꯅ ꯉꯛꯅ ꯌꯦꯡꯂꯝꯃꯤ꯫ ꯑꯗꯨꯕꯨ ꯃꯆꯥꯅꯨꯄꯥꯅ ꯇꯣꯉꯥꯟ ꯆꯥꯁꯤ ꯍꯥꯏꯕ ꯋꯥꯗꯨ ꯇꯥꯕꯗ ꯉꯛꯅ ꯃꯆꯤꯟꯗꯒꯤ ꯇꯞꯅ, "ꯏꯃꯥꯒꯤ ꯏꯕꯨꯡꯉꯣ꯫" ꯊꯧꯕ ꯃꯃꯥꯔꯣꯝꯗ ꯑꯃꯨꯛ ꯑꯣꯟꯁꯤꯜꯂꯛꯇꯨꯅ ꯋꯥꯗꯤ ꯍꯥꯏꯗ ꯃꯃꯧꯁꯤ ꯁꯥꯎꯗꯅꯕ ꯊꯦꯝꯂꯤꯕꯅꯤ ꯍꯥꯏꯅ ꯏꯪꯒꯤꯠꯅ ꯇꯧꯔꯛꯂꯝꯃꯤ꯫ ꯑꯗꯨꯕꯨ ꯃꯃꯥ ꯏꯕꯦꯝꯃꯗꯨꯗꯤ ꯃꯥꯕꯨ ꯊꯥꯕꯨꯝ 10 ꯅꯥꯎꯄꯨꯗꯨꯅ ꯑꯋꯥꯕ ꯀꯣꯡꯒꯥꯏ ꯌꯣꯛꯆꯔꯛꯂꯒ ꯀꯔꯤꯁꯨ ꯂꯩꯇꯕꯤ ꯅꯨꯄꯤ ꯑꯗꯨꯅ ꯍꯥꯏꯕ ꯋꯥꯗ ꯃꯃꯥ ꯑꯣꯏꯕꯤ ꯃꯥꯕꯨ ꯀꯩꯁꯨ ꯂꯩꯇꯅ ꯈꯟꯗꯨꯅ ꯍꯥꯏꯔꯛꯂꯤꯕ ꯋꯥꯗꯨꯗ ꯃꯃꯥ ꯑꯣꯏꯕꯤ ꯃꯥꯁꯨ ꯋꯥꯔꯧꯗꯨꯅ ꯏꯇꯞ ꯇꯞꯅ, "ꯐꯔꯦ, ꯐꯔꯦ, ꯆꯥꯛꯈꯨꯝꯁꯨ ꯇꯣꯉꯥꯟꯅꯔꯁꯤ꯫ ꯅꯣꯏꯒꯤꯁꯨ ꯅꯣꯏꯒꯤ ꯊꯣꯛꯄ ꯊꯣꯡꯂꯣ꯫ ꯅꯄꯣꯠ ꯅꯆꯩ ꯃꯌꯥꯝꯒꯁꯦ ꯂꯣꯏꯅ ꯍꯣꯟꯗꯣꯛꯂꯣ꯫ ꯑꯩꯅꯦ ꯃꯥꯒꯤ ꯄꯣꯠꯅꯥ ꯑꯃ ꯐꯥꯎꯕ ꯁꯣꯛꯄ ꯄꯥꯝꯖꯗꯦ" ꯍꯥꯏꯅ ꯃꯃꯥꯏ ꯂꯩꯗꯨꯅ ꯆꯥꯛꯈꯨꯝ ꯑꯗꯨꯗꯒꯤ ꯊꯣꯛꯈꯤꯔꯝꯃꯤ꯫ ꯃꯃꯥꯒꯤ ꯋꯥꯔꯧꯔꯞ ꯉꯥꯡꯂꯤꯕ ꯈꯣꯟꯗꯨꯗ ꯃꯆꯥꯅꯨꯄꯥꯗꯨꯁꯨ ꯅꯨꯡꯉꯥꯏꯇꯅ, "ꯏꯃꯥ꯫" "ꯐꯅꯗꯨꯝ ꯐꯔꯦ, ꯅꯨꯄꯥ ꯅꯪꯕꯨ ꯂꯥꯛꯑꯣꯁꯤ, ꯄꯣꯠ ꯆꯩꯁꯤꯡꯁꯦ ꯑꯝꯇ ꯍꯣꯟꯗꯣꯛꯁꯤ ꯂꯥꯛꯑꯣꯕ꯫" "ꯅꯨꯄꯤ ꯅꯪꯕꯨ ꯂꯨꯍꯣꯡ ꯅꯣꯡꯉꯥꯟꯕꯒ ꯇꯣꯉꯥꯟ ꯆꯥꯕ ꯍꯥꯏꯁꯤꯕꯨ ꯀꯩꯗꯧꯒꯦ? ꯑꯩꯈꯣꯏ ꯃꯌꯣꯜꯂꯝꯗꯗꯤ ꯂꯣꯏꯅ ꯆꯥꯅꯩꯁꯦ꯫ ꯂꯥꯛꯑꯣꯁꯦ" ꯍꯥꯏꯗꯨꯅ ꯅꯝꯗꯅ ꯃꯄꯨꯔꯣꯏꯕꯒꯤ ꯃꯈꯨꯠꯇꯨ ꯄꯥꯏꯔꯒ ꯆꯤꯡꯂꯒ ꯃꯄꯣꯠ ꯃꯆꯩ ꯃꯌꯥꯝꯗꯨ ꯍꯣꯟꯗꯣꯛꯑꯣ, ꯂꯧꯊꯣꯛꯑꯣ ꯍꯥꯏꯅ ꯏꯟꯁꯤꯜꯂꯝꯃꯤ꯫ ꯅꯨꯄꯥꯗꯨꯁꯨ ꯎꯄꯥꯏ ꯂꯩꯇ ꯃꯥꯒꯤ ꯅꯨꯄꯤꯅ ꯍꯥꯏꯔꯤꯕꯗꯨ ꯑꯗꯨꯃꯛ ꯇꯧꯔꯝꯃꯤ꯫ ꯑꯗꯨꯝ ꯇꯧꯅ ꯂꯨꯍꯣꯡꯕ ꯅꯣꯡꯉꯥꯟꯕꯒ ꯑꯗꯨꯃꯛ ꯃꯈꯣꯏ ꯑꯍꯨꯝꯗ ꯂꯩꯕ ꯌꯨꯝ ꯑꯗꯨꯗ ꯇꯣꯉꯥꯟ ꯆꯥꯕ ꯍꯥꯏꯗꯨ ꯑꯣꯏꯔꯝꯃꯤ꯫ ꯃꯊꯪꯒꯤ ꯅꯨꯃꯤꯠꯇꯨ ꯊꯕꯥ ꯍꯥꯟꯅꯒꯨꯝꯅ ꯀꯩꯊꯦꯜ ꯊꯣꯛꯀꯦ ꯍꯥꯏꯅ ꯍꯦꯛ ꯊꯣꯛꯂꯛꯄꯒ, ꯀꯣꯟꯊꯣꯡꯗꯒꯤ ꯈꯖꯤꯛ ꯊꯣꯛꯄ ꯍꯧꯕꯒ ꯊꯪꯅꯕꯒꯤ ꯃꯧ ꯑꯗꯨꯅ ꯍꯪꯅꯤꯡꯒꯨꯝ ꯍꯪꯅꯤꯡꯗꯒꯨꯝ ꯇꯧꯗꯨꯅ, "ꯏꯟꯗꯣꯟ, ꯀꯩꯊꯦꯜ ꯊꯣꯛꯎꯒꯦ ꯍꯥꯏꯔꯣ?" "ꯑꯧ, ꯍꯣꯏ ꯏꯕꯦꯝꯃ, ꯅꯟꯗꯣꯟꯒꯤꯗꯤ ꯑꯁꯤꯅ ꯄꯥꯡꯒꯜ ꯑꯣꯏꯔꯤꯕꯅꯤꯗꯣ꯫ ꯑꯁꯤ ꯅꯠꯇꯅ ꯄꯣꯊꯥꯐꯝ ꯑꯣꯏꯕ ꯌꯥꯕ ꯀꯩꯁꯨ ꯂꯩꯕ ꯅꯠꯇꯦꯗꯣ꯫ ꯑꯗꯨꯅ ꯇꯦꯛ ꯇꯦꯛ ꯊꯣꯛꯇꯕ ꯌꯥꯗꯕꯅꯤ꯫ ꯑꯗꯣ ꯏꯟꯗꯣꯟ, ꯉꯔꯥꯡ ꯅꯣꯏꯗ ꯀꯟꯅ ꯀꯞꯅ ꯂꯥꯎꯅ ꯇꯧꯔꯤꯕꯗꯨꯕꯨ ꯀꯔꯤ ꯇꯧꯕ?" "ꯍꯩ, ꯉꯔꯥꯡꯁꯤ ꯏꯕꯦꯝꯃ, ꯑꯩꯈꯣꯏꯗ ꯂꯤꯂꯥ ꯑꯃ ꯀꯠꯂꯤ, ꯑꯗꯨꯒꯤꯅꯤ ꯀꯟꯅ ꯍꯦꯛꯇ ꯀꯞꯅ ꯂꯥꯎꯅ ꯇꯧꯔꯤꯗꯣ" ꯍꯥꯏꯅ ꯊꯕꯥ ꯃꯥꯗꯤ ꯑꯗꯨꯃꯛ ꯃꯥꯒꯤ ꯆꯠꯐꯝ ꯊꯣꯛꯄ ꯆꯠꯈꯤꯔꯝꯃꯤ꯫ ꯑꯗꯨꯕꯨ ꯃꯦꯂꯩ ꯃꯥꯗꯤ ꯆꯉꯛꯅꯅ, "ꯀꯩꯅꯣꯅꯦ ꯏꯟꯗꯣꯟꯅ ꯍꯥꯏꯔꯝꯂꯤꯕꯁꯤꯕꯣ? ꯑꯁ, ꯒ꯭ꯌꯥꯟ ꯃꯦꯟꯒ ꯑꯝꯇ ꯇꯥꯖꯕ ꯅꯠꯇꯦꯗ" ꯍꯥꯏꯅ ꯑꯗꯨꯃꯛ ꯃꯥꯁꯨ ꯁꯣꯟꯗꯨꯅ ꯃꯌꯨꯝꯂꯣꯝꯗ ꯆꯪꯈꯤꯔꯝꯃꯤ꯫ ꯑꯗꯨꯝꯅ ꯃꯥꯒꯤ ꯃꯥꯒꯤ ꯊꯣꯛꯄ ꯇꯧꯅꯗꯨꯅ ꯇꯣꯉꯥꯟ ꯆꯥꯅꯔꯤꯅꯦ ꯍꯥꯏꯅ ꯇꯧꯕꯅ ꯃꯉꯥꯅꯤ ꯆꯥꯛꯀꯧꯕꯒꯗꯨ ꯊꯕꯥꯗꯨ ꯆꯠꯇ ꯌꯥꯗ ꯆꯠꯂꯒ ꯋꯥ ꯐꯥꯎꯕ ꯀꯟꯅ ꯍꯦꯛ ꯉꯥꯡꯖꯔꯝꯗꯦ꯫ ꯃꯥꯒꯤ ꯃꯇꯧꯗꯨꯗ ꯇꯝꯐꯥꯁꯅꯥꯒꯤ ꯃꯃꯥ ꯏꯕꯦꯝꯃ ꯍꯥꯏꯕꯤꯗꯨꯗꯤ ꯈꯖꯤꯛ ꯆꯤꯡꯅꯅ ꯃꯆꯥꯅꯨꯄꯤꯒꯤ ꯃꯅꯥꯀꯣꯡ ꯃꯌꯥꯗ, "ꯍꯩ, ꯀꯩꯅꯣ, ꯅꯅꯦꯝꯁꯤꯅ ꯋꯥꯒ ꯀꯟꯅ ꯉꯥꯡꯗ꯭ꯔꯤꯕꯁꯤꯕꯣ? ꯅꯣꯏꯕꯨ ꯈꯠꯅ ꯆꯩꯅꯕꯒ ꯇꯧꯕ꯭ꯔꯣ?" "ꯈꯠꯅ ꯆꯩꯅ ꯇꯧꯕꯗ ꯅꯠꯇꯦ, ꯃꯥꯒ ꯑꯩꯈꯣꯏꯒ ꯇꯣꯉꯥꯟ ꯆꯥꯅꯔꯦ꯫ ꯂꯥꯛꯂꯤꯁꯤꯁꯨ ꯂꯥꯛꯇ ꯌꯥꯗꯕꯒꯤ ꯂꯥꯛꯂꯤꯕꯅꯤ꯫" "ꯀꯩꯒꯤꯅꯣꯅꯦ? ꯅꯠꯇꯦ, ꯅꯅꯦꯝ ꯑꯁꯤꯅ ꯏꯆꯥꯗ ꯀꯔꯤ ꯍꯥꯏꯕꯒꯤꯅꯣ? ꯃꯣꯏꯅꯒꯗꯤ ꯃꯤ ꯂꯩꯇꯦꯗꯅ ꯎꯁꯤꯠꯇꯕ ꯌꯥꯕ ꯅꯠꯇꯦ꯫" "ꯏꯃꯥ, ꯃꯁꯤꯒꯤ ꯍꯅꯨꯕꯤꯁꯦ ꯋꯥ ꯌꯥꯝꯅ ꯄꯦꯠꯂꯤ, ꯈꯨꯅꯨꯡ ꯌꯥꯝꯅ ꯆꯨꯏ꯫ ꯃꯣꯏ ꯊꯥꯏꯅꯒꯤ ꯆꯠꯅꯕꯤꯗꯣ ꯑꯩꯗꯤ ꯍꯩꯅꯗꯦ ꯍꯥꯏꯕ ꯏꯃꯥꯁꯨ ꯈꯪꯂꯤꯕ ꯅꯠꯇ꯭ꯔꯣ?" "ꯑꯗꯨꯗꯤ ꯑꯗꯨꯝ ꯇꯧꯔꯗꯧꯕꯅꯤ꯫ ꯃꯣꯏ ꯂꯋꯥꯏꯗ ꯂꯩꯔꯗꯤ ꯍꯥꯏꯕꯗꯅꯦ ꯏꯋꯥ ꯂꯧꯗꯕ ꯅꯠꯇ꯭ꯔꯣ? ꯍꯥ? ꯍꯧꯖꯤꯛꯇꯤ ꯀꯔꯤ ꯁꯥꯔꯦ? ꯅꯠꯇꯦ, ꯅꯪꯕꯨ ꯑꯗꯨꯗ ꯑꯗꯨꯝ ꯂꯩꯕꯗꯨ ꯉꯝꯗꯧꯔꯤꯕ꯭ꯔꯣ?" "ꯉꯝꯅꯤꯗ, ꯅꯌꯥ ꯅꯨꯄꯥꯗꯣ ꯑꯩꯅ ꯍꯥꯏꯕ ꯂꯣꯏꯅ ꯏꯜꯂꯤ꯫" "ꯇꯁ! ꯋꯥ ꯍꯥꯏꯕꯗꯨꯗ ꯂꯩꯔꯦ꯫ ꯏꯆꯥꯅꯕꯨ ꯍꯥꯏꯕ ꯏꯜꯂꯕꯗꯤ ꯅꯪꯅ ꯀꯨꯁꯤ ꯇꯧꯗꯨꯅ ꯑꯗꯨꯝ ꯂꯩꯕ ꯌꯥꯔꯦꯗꯅ꯫ ꯑꯗꯨꯗꯤ ꯑꯩꯈꯣꯏꯅ ꯊꯣꯏꯅ ꯋꯥꯔꯨꯕꯒꯤ ꯃꯊꯧ ꯇꯥꯗꯦꯅꯦꯀꯣ?" "ꯇꯥꯗꯦ, ꯇꯥꯗꯦ꯫ ꯑꯩꯒꯤꯗꯤ ꯅꯌꯥ ꯅꯨꯄꯥꯗ ꯍꯥꯏꯐꯦꯠꯇꯪ ꯏꯪꯒꯤꯠ ꯄꯤꯈ꯭ꯔꯒ ꯂꯣꯏꯔꯦ" ꯍꯥꯏꯅ ꯃꯃꯥ ꯃꯆꯥ ꯑꯅꯤꯗꯨ ꯄꯦꯟꯅ ꯑꯗꯨꯝ ꯅꯣꯛꯃꯤꯟꯅꯔꯝꯃꯤ꯫ ꯃꯤ ꯂꯩ ꯂꯩꯇꯦꯒ ꯈꯪꯕꯤꯕ ꯖꯥꯠ ꯅꯠꯇꯦ꯫ ꯇꯧꯔꯤꯕ ꯃꯇꯧꯗꯨꯗ ꯅꯨꯄꯥ ꯃꯌꯨꯝꯒꯤ ꯃꯤꯈꯩꯗꯤ ꯀꯔꯤ ꯃꯇꯧꯅꯣꯅꯦ ꯍꯥꯏꯅ ꯁꯣꯟꯕꯁꯨ ꯑꯗꯨꯃꯛ ꯌꯥꯎꯔꯤꯕꯅꯤ꯫ ꯇꯧꯔꯤꯕ ꯃꯇꯧꯗꯨꯗ ꯊꯕꯥꯗꯨ ꯇꯛꯁꯤ ꯁꯣꯟꯕꯣꯏ ꯀꯩꯕꯣꯏ ꯃꯆꯤꯟꯗ ꯇꯞꯅ, "ꯃꯣꯏꯒꯤ ꯆꯥꯛꯇꯨꯕꯨ ꯀꯌꯥꯝ ꯋꯥꯠꯂꯤꯕ ꯆꯥꯛꯅꯣ ꯈꯪꯗꯦꯅꯦ꯫ ꯃꯗꯨꯅ ꯆꯥꯔꯒ ꯊꯨꯅ ꯆꯠꯆꯈ꯭ꯔꯒꯦ ꯇꯧꯕꯅꯤ꯫" ꯑꯗꯨꯝꯅ ꯁꯣꯜꯂꯤꯉꯩꯗ ꯆꯥꯛ ꯇꯥꯛꯂꯦ ꯍꯥꯏꯅ ꯂꯥꯎꯔꯛꯄꯗꯒꯤ ꯃꯌꯥꯝꯗꯨ ꯃꯥꯒꯤ ꯃꯥꯒꯤ ꯆꯥꯛꯂꯨꯛꯇ ꯆꯪꯗꯨꯅ ꯐꯝꯂꯒ ꯆꯥꯕ ꯍꯧꯅꯔꯝꯃꯤ꯫ ꯑꯗꯨꯝꯅ ꯆꯥꯕ ꯊꯛꯄ ꯂꯣꯏꯔꯕ ꯃꯇꯨꯡ ꯉꯥꯏꯍꯥꯛ ꯐꯝꯂꯒ ꯗꯈꯤꯅꯥ ꯅꯨꯡꯈꯤꯅꯥ ꯇꯧꯔꯕ ꯃꯇꯨꯡ ꯅꯨꯄꯥ ꯃꯌꯨꯝꯒꯤ ꯃꯤꯈꯩꯁꯨ ꯂꯣꯏꯅ ꯍꯟꯅꯈꯤꯔꯝꯃꯤ꯫ ꯃꯊꯪꯒꯤ ꯑꯌꯨꯛꯇꯨ ꯊꯕꯥ ꯍꯥꯟꯅꯒꯨꯝ ꯍꯥꯃꯨ ꯍꯥꯃꯨ ꯑꯦꯟꯁꯥꯡ ꯇꯤꯛꯄꯅꯤ ꯍꯥꯏꯅ ꯂꯩꯔꯛ ꯈꯨꯜꯂꯛꯇ ꯂꯥꯛꯂꯝꯃꯤ꯫ ꯏꯪꯈꯣꯜ ꯈꯔ ꯆꯥꯎꯕ ꯏꯃꯨꯡ ꯑꯃꯒꯤꯗ ꯆꯪꯂꯛꯇꯨꯅ ꯃꯥꯡꯒꯣꯜꯗꯨꯗ ꯍꯥꯏꯐꯦꯠ ꯀꯥꯈꯠꯂꯒ ꯏꯃꯨꯡ ꯂꯣꯝꯗ ꯑꯣꯟꯁꯤꯜꯂꯒ ꯈꯣꯟꯖꯦꯜ ꯀꯜꯂꯞꯅ, "ꯍꯣꯏ, ꯏꯕꯦꯇꯣꯝꯕꯤ! ꯏꯕꯦꯇꯣꯝꯕꯤ! ꯅꯣꯏꯕꯨ ꯀꯅꯥ ꯀꯅꯥ ꯂꯩꯕꯒꯦꯅꯦ?" ꯏꯕꯦꯇꯣꯝꯕꯤꯁꯨ ꯇꯥꯔꯗꯨꯅ ꯏꯃꯨꯡꯗꯒꯤ ꯄ꯭ꯔꯞ ꯄ꯭ꯔꯞ ꯊꯣꯛꯂꯛꯄꯗ ꯊꯕꯥ ꯑꯣꯏꯔꯒ ꯂꯩꯔꯝꯕꯗꯨꯗ ꯈꯪꯅꯤꯡꯅ, "ꯏꯟꯗꯣꯟ, ꯅꯪ ꯑꯣꯏꯔꯦ?" "ꯍꯣꯏꯅꯦ ꯏꯕꯦꯝꯃ, ꯏꯟꯁꯥꯡ ꯃꯅꯥ ꯌꯣꯟꯕ ꯌꯥꯕꯒ ꯂꯩꯕ꯭ꯔꯥ ꯍꯥꯏꯗꯅ ꯍꯪꯕ ꯆꯪꯂꯛꯂꯤꯕꯅꯤ꯫" "ꯂꯩ, ꯂꯩ꯫ ꯑꯗꯣ ꯏꯟꯗꯣꯟ, ꯏꯟꯁꯥꯡ ꯃꯅꯥ ꯂꯥꯏꯔꯤ, ꯏꯅꯦ ꯏꯃꯧ ꯁꯥꯟꯅꯒꯗꯕ ꯋꯥ ꯌꯥꯝꯅ ꯂꯩꯔꯤ꯫" "ꯀꯔꯤ ꯋꯥꯔꯤꯅꯣꯅꯦ ꯑꯩꯒꯤ ꯊꯕꯛ ꯃꯇꯥꯁꯤꯒ? ꯊꯕꯛꯀ ꯂꯥꯏꯔꯤ꯫" ꯍꯥꯏꯅ ꯏꯕꯦꯇꯣꯝꯕꯤꯁꯨ ꯊꯕꯥꯒꯤ ꯍꯦꯛ ꯅꯥꯀꯜꯗ ꯐꯝꯊꯔꯒ ꯋꯥ ꯃꯈꯥ ꯇꯥꯔꯛꯂꯝꯃꯤ꯫ "ꯃꯤꯅ ꯍꯥꯏꯅꯕꯗ ꯏꯟꯗꯣꯟꯒ ꯊꯣꯏꯕ ꯍꯣꯏꯒ ꯇꯣꯉꯥꯟ ꯆꯥꯅꯩ ꯍꯥꯏꯕ꯭ꯔꯥ ꯀꯩꯅꯣ, ꯅꯤꯡꯐꯨꯡ ꯅꯤꯡꯐꯨꯡ ꯇꯥꯏ꯫" "ꯆꯥꯅꯔꯦ ꯏꯕꯦꯝꯃ, ꯀꯩꯗꯧꯅꯤ? ꯃꯣꯏꯁꯨ ꯃꯣꯏꯒꯤ ꯃꯔꯅꯥꯏ ꯇꯥꯟꯖꯔꯒ ꯄꯔꯟ ꯇꯨꯡꯁꯤꯟꯖꯅꯕ ꯇꯧꯁꯅꯨ ꯍꯥꯏꯗꯅ ꯏꯟꯗꯣꯟꯅ ꯄꯤꯖꯊꯣꯛꯑꯕ꯫" "ꯍꯦꯔꯥ ꯏꯟꯗꯣꯟ, ꯑꯗꯨꯕꯨ ꯐꯖꯕ ꯋꯥꯔꯅꯦ ꯅꯈꯣꯏ ꯑꯍꯨꯝꯗ ꯂꯩꯔꯒ?" "ꯕꯦꯝꯃ, ꯅꯟꯗꯣꯟꯕꯨ ꯀꯔꯤ ꯍꯥꯏꯌꯨ ꯍꯥꯏꯔꯤꯕꯅꯣꯅꯦ? ꯃꯣꯏꯅꯗꯤ ꯅꯍꯥ ꯑꯣꯏꯕꯅꯤꯅ ꯁꯝ ꯁꯥ ꯁꯝ ꯁꯥ ꯇꯧꯕꯗꯣ ꯍꯦꯛ ꯄꯥꯝꯃꯤꯗꯣ꯫ ꯅꯟꯗꯣꯟꯅꯗꯤ ꯊꯥꯏꯅꯗꯒꯤ ꯆꯠꯆꯔꯛꯄ ꯂꯥꯏꯅꯤꯡ ꯂꯤꯆꯠ ꯃꯌꯥꯝꯗꯣ ꯍꯦꯛ ꯀꯥꯏꯗꯅ ꯆꯠꯄ ꯄꯥꯝꯖꯩꯗꯣ꯫ ꯑꯗꯨꯅ ꯈꯠꯅ ꯆꯩꯅ ꯍꯦꯛ ꯇꯧꯗꯧ ꯁꯔꯨꯛꯄꯨꯗꯤ ꯃꯣꯏꯁꯨ ꯃꯣꯏꯒꯤ ꯑꯄꯥꯝꯕꯗꯣ ꯇꯧꯖꯁꯅꯨ, ꯑꯩꯁꯨ ꯑꯩꯒꯤ ꯑꯄꯥꯝꯕꯁꯦ ꯇꯧꯒꯦ ꯈꯟꯗꯨꯅ ꯍꯦꯛ ꯇꯧꯕꯅꯤꯗ꯫" ꯏꯟꯗꯣꯟꯅꯕꯨꯗꯤ ꯑꯗꯨꯝꯅ ꯍꯥꯏꯕ, ꯑꯗꯣ ꯈꯪꯗꯕ ꯃꯤꯅꯗꯤ ꯍꯦꯛ ꯏꯟꯗꯣꯟꯁꯨ ꯉꯥꯏ, ꯅꯆꯥ ꯅꯃꯧꯁꯨ ꯃꯉꯥꯏ, ꯑꯝꯇ ꯐꯖꯅ ꯍꯥꯏꯅꯕꯤꯔꯣꯏꯗꯧꯔꯤꯕꯅꯤꯗꯣ꯫ ꯑꯗꯨꯒꯤ ꯈꯜꯂꯒ ꯁꯨꯝ ꯅꯃꯧꯅ ꯍꯥꯏꯖꯕꯅꯤꯗ꯫ ꯏꯃꯧꯅ ꯍꯥꯏꯔꯤꯕꯗꯨꯁꯨ ꯌꯥꯝꯅ ꯆꯨꯝꯃꯤ꯫ ꯑꯗꯨꯕꯨꯅꯤ ꯏꯕꯦꯝꯃ, ꯑꯩꯈꯣꯏꯒꯤ ꯃꯧ ꯑꯗꯨꯗꯤ ꯃꯣꯏꯒꯤ ꯃꯌꯣꯜ ꯂꯝ ꯍꯥꯏꯕ꯭ꯔꯥ, ꯁꯣꯍꯣꯔ ꯍꯥꯏꯕ꯭ꯔꯥ ꯀꯔꯤꯅꯣ, ꯑꯗꯨꯗꯒꯤ ꯂꯥꯛꯄꯤ ꯑꯣꯏꯅ ꯍꯦꯛ ꯇꯧꯏꯗꯣ꯫ ꯑꯗꯨꯅ ꯏꯟꯗꯣꯟꯒꯅꯦ ꯀꯌꯥ ꯃꯥꯏꯁꯤ ꯆꯥꯟꯅꯗꯦꯗ꯫ ꯑꯗꯨꯝꯅ ꯃꯅꯤ ꯃꯃꯧ ꯊꯣꯛꯄ ꯑꯅꯤꯗꯨ ꯑꯀꯥꯏꯕ ꯋꯥꯗꯤ ꯍꯥꯏꯅꯕ ꯅꯠꯇꯦ꯫ ꯑꯗꯨꯕꯨ ꯏꯕꯦꯇꯣꯝꯕꯤ ꯍꯣꯏꯒꯤ ꯊꯪꯅꯕꯒꯤ ꯃꯨꯈꯤ ꯍꯥꯏꯕꯤ ꯁꯍꯔꯗꯒꯤ ꯑꯣꯡꯂꯛꯄꯤ ꯑꯃ ꯂꯩꯔꯤꯕꯗꯨ ꯍꯦꯛ ꯇꯥꯊꯣꯛꯈꯤꯔꯝꯃꯤ꯫ ꯃꯥꯁꯨ ꯊꯥꯏꯅ ꯁꯍꯔꯗꯒꯤꯅꯤ ꯍꯥꯏꯅ ꯃꯅꯦꯝ ꯑꯗꯨꯅ ꯌꯥꯝꯅ ꯌꯥꯔꯝꯗꯕꯅꯤ꯫ ꯑꯗꯨꯃꯛꯅ ꯃꯤꯒꯤ ꯏꯃꯨꯡꯒꯤ ꯋꯥ ꯈꯪꯗ꯭ꯔꯕꯁꯨ ꯍꯥꯏꯐꯦꯠ ꯁꯥꯟꯅꯔꯤꯕ ꯋꯥꯔꯤꯗꯨ ꯇꯥꯁꯤꯜꯂꯒ ꯃꯥꯒꯤ ꯊꯣꯛꯄ, ꯃꯥꯒꯤ ꯋꯥꯈꯜꯅ ꯑꯣꯏꯕ ꯌꯥꯕ ꯋꯥꯔꯤ ꯑꯃꯗ ꯁꯥꯒꯠꯈꯤꯗꯨꯅ ꯊꯕꯥꯅ ꯃꯃꯧ ꯑꯗꯨꯕꯨ ꯌꯥꯝ ꯄꯥꯝꯖꯗꯅ ꯇꯧꯔꯤꯕꯅꯤ ꯈꯟꯈꯤꯔꯝꯃꯤ꯫ ꯈꯟꯕꯗꯁꯨ ꯅꯠꯇꯦ, ꯅꯨꯃꯤꯠ ꯑꯗꯨꯒꯤ ꯅꯨꯡꯊꯤꯜ ꯇꯥꯂꯛ ꯊꯕꯥꯅ ꯃꯌꯨꯝꯗ ꯂꯩꯇꯕ ꯃꯇꯝ ꯈꯟꯗꯨꯅꯁꯨ ꯂꯥꯛꯂꯝꯃꯤ꯫ ꯑꯗꯨꯒ ꯃꯈꯣꯏꯒꯤ ꯁꯨꯃꯥꯡꯗ ꯂꯦꯞꯂꯒ, "ꯍꯣ ꯏꯆꯦ! ꯏꯆꯦ! ꯏꯆꯦꯕꯨ ꯂꯩꯇꯕ꯭ꯔꯣ?" ꯇꯝꯐꯥꯁꯅꯥ ꯃꯨꯈꯤꯅ ꯀꯧꯔꯤꯕꯗꯨ ꯇꯥꯕꯗ ꯁꯧ ꯁꯧ ꯂꯥꯎꯅ ꯃꯆꯤꯟꯗ, "ꯀꯅꯥꯅꯣꯅꯦ ꯅꯨꯃꯤꯠ ꯆꯞ ꯌꯨꯡꯕꯁꯤꯗ ꯎꯔꯥꯎ ꯊꯔꯥꯎꯔꯛꯏꯁꯤꯕꯣ?" ꯍꯥꯏꯅ ꯏꯁꯨ ꯁꯨꯒꯠꯅ ꯃꯄꯥꯜꯗ ꯊꯣꯛꯂꯛꯄꯗ ꯃꯨꯈꯤ ꯑꯣꯏꯔꯝꯕꯗꯨꯗ ꯏꯍꯩ ꯍꯩꯅꯤꯡꯗꯅ, "ꯀꯅꯥ, ꯀꯔꯤ ꯍꯥꯏꯒꯗꯕ?" ꯃꯨꯈꯤ ꯃꯥꯁꯨ ꯇꯝꯐꯥꯁꯅꯥ ꯎꯕꯃꯛꯇꯗ ꯒ꯭ꯔꯣꯡ ꯒ꯭ꯔꯣꯡ ꯃꯥꯡꯒꯣꯜꯗꯨꯗ ꯀꯥꯈꯠꯂꯒ, "ꯕꯦꯝꯃ, ꯏꯆꯦꯕꯨ ꯂꯩꯇꯕ꯭ꯔꯥ? ꯋꯥ ꯑꯝꯇ ꯍꯥꯏꯒꯦ ꯇꯧꯕꯅꯤꯅꯦ꯫" "ꯑꯩꯗꯤ ꯈꯪꯗꯦꯕꯣ, ꯀꯩꯊꯦꯜ ꯍꯥꯏꯕ꯭ꯔꯥ ꯀꯔꯤꯅꯣ ꯑꯗꯨ ꯊꯣꯛꯂꯝꯗꯧ ꯃꯥꯜꯂꯦ꯫" "ꯑꯣ, ꯐꯔꯦ, ꯑꯗꯨ ꯑꯣꯏꯔꯁꯨ ꯅꯉꯣꯟꯗ ꯍꯥꯏꯗꯧ ꯋꯥꯁꯨ ꯂꯩ꯫" "ꯑꯩꯉꯣꯟꯗꯕꯣ? ꯀꯩ ꯑꯣꯏꯔꯕꯅꯣ? ꯑꯩꯗꯤ ꯏꯟꯗꯣꯟ ꯍꯥꯏꯒꯗ꯭ꯔꯥ, ꯏꯅꯦ ꯍꯥꯏꯒꯗ꯭ꯔꯥ, ꯁꯛꯁꯨ ꯈꯪꯗꯕꯒꯨꯝ꯫" "ꯍꯣꯏ, ꯅꯪꯅꯕꯨꯗꯤ ꯈꯪꯂꯔꯣꯏ꯫ ꯑꯗꯣ ꯉꯁꯤꯗꯒꯤꯗꯤꯅꯦ ꯍꯦꯛꯇ ꯈꯪꯉꯨ꯫ ꯑꯁꯤ ꯃꯃꯥꯡꯗꯒꯤ ꯑꯩꯈꯣꯏ ꯁꯥꯒꯩ ꯃꯅꯨꯡꯅꯤ ꯅꯟꯗꯣꯟ ꯊꯣꯛꯏ꯫" "ꯍꯣꯏ ꯏꯟꯗꯣꯟ꯫ ꯑꯗꯣ ꯏꯟꯗꯣꯟ ꯑꯩꯉꯣꯟꯗ ꯋꯥ ꯍꯥꯏꯅꯤ ꯍꯥꯏꯗꯨꯕꯨ?" "ꯍꯦꯔꯥ, ꯑꯇꯩ ꯅꯠꯇꯦꯗ," ꯍꯥꯏꯅ ꯃꯨꯈꯤ ꯃꯤ ꯑꯇꯩ ꯊꯪꯅꯕꯒꯤꯗꯒ ꯂꯩꯕ꯭ꯔꯥ ꯍꯥꯏꯅ ꯀꯣꯏꯌꯦꯡ ꯌꯦꯡꯉꯤ꯫ ꯃꯇꯧꯗꯨꯗ ꯇꯝꯐꯥꯁꯅꯥ ꯃꯥꯗꯤ ꯀꯔꯤꯅꯣ ꯍꯥꯏꯅ ꯈꯜꯂꯤ꯫ ꯀꯅꯥꯁꯨ ꯂꯩꯇ꯭ꯔꯦ ꯈꯪꯂꯕꯗ ꯃꯨꯈꯤ ꯈꯣꯟꯖꯦꯜꯗꯨ ꯈꯖꯤꯛ ꯄꯤꯛꯊꯔꯒ, "ꯑꯣ, ꯅꯅꯦꯝ ꯏꯕꯦꯝꯃꯅ ꯏꯃꯧꯒꯤ ꯃꯔꯝꯗ ꯃꯤꯗ ꯐꯖꯗꯕ ꯋꯥ ꯍꯥꯏꯕꯗꯨ ꯇꯥꯕꯗꯅꯦ, ꯏꯃꯧ ꯀꯧꯕꯅꯤꯅ ꯅꯟꯗꯣꯟꯁꯨ ꯍꯦꯛ ꯅꯨꯡꯉꯥꯏꯇꯦꯗꯣ꯫" "ꯀꯩꯅꯣ ꯍꯥꯏꯁꯤꯕꯣ? ꯑꯩꯈꯣꯏ ꯏꯃꯥꯅꯕꯨ ꯃꯤꯗ ꯀꯩꯀꯩ ꯍꯥꯏꯅ ꯇꯝꯂꯝꯂꯤꯅꯣ?" ꯊꯕꯥ ꯃꯥꯅꯗꯤ ꯊꯣꯏꯅ ꯑꯀꯥꯏꯕ ꯍꯥꯏꯖꯔꯝꯗ꯭ꯔꯕꯁꯨ, ꯃꯨꯈꯤ ꯃꯥꯅ ꯋꯥꯈꯜ ꯂꯥꯟꯅ ꯁꯥꯒꯠꯈꯤꯕꯗꯨꯅ ꯃꯔꯝ ꯑꯣꯏꯔꯒ, "ꯑꯦꯔꯥ, ꯃꯣꯏꯒꯤ ꯁꯍꯔ ꯅꯤꯉꯣꯜꯗꯣ ꯏꯃꯧꯅꯤ ꯀꯥꯏꯅ ꯍꯥꯏꯖꯅꯤꯡꯗꯦ, ꯌꯥꯝ ꯇꯧꯕ ꯉꯝꯃꯤ ꯀꯥꯏꯅ꯫ ꯑꯁ, ꯑꯩꯅ ꯍꯥꯏꯔꯤꯕꯁꯤꯗꯤ ꯈꯖꯤꯛꯇꯅꯤ꯫ ꯑꯩꯅꯦ ꯇꯝꯕꯒ ꯑꯝꯇ ꯍꯩꯖꯤꯜꯂꯛꯆꯗꯦꯗ꯫" "ꯀꯩꯅꯣ ꯍꯥꯏꯁꯤꯕꯣ? ꯑꯗꯨꯝ ꯍꯦꯛ ꯇꯝꯂꯝꯕ꯭ꯔꯥ ꯍꯥꯏꯁꯤꯕꯣ?" "ꯏꯃꯧ ꯏꯕꯦꯝꯃ, ꯅꯟꯗꯣꯟ ꯑꯩꯁꯨꯅꯦ, ꯊꯥꯏꯅ ꯏꯅꯦꯝ ꯑꯗꯨꯅꯅꯦ, ꯁꯍꯔ ꯅꯤꯉꯣꯜꯅꯤ ꯍꯥꯏꯗꯨꯅ ꯄꯥꯝꯗꯦꯅ ꯀꯌꯥꯗ ꯋꯥꯅꯅꯣ ꯑꯩꯅ ꯌꯨꯝꯁꯤ ꯂꯩꯔꯛꯂꯤꯕꯁꯦ꯫ ꯑꯗꯨꯅ ꯏꯃꯧꯗ ꯐꯪꯂꯝꯒꯗꯕ ꯑꯋꯥꯕꯗꯣ ꯅꯟꯗꯣꯟꯗꯁꯨ ꯐꯥꯎꯕꯒꯤ ꯍꯥꯏꯕꯅꯤ꯫ ꯅꯪꯅ ꯊꯥꯖꯕ ꯊꯥꯖꯗꯕ ꯍꯥꯏꯗꯨꯗꯤ ꯅꯪꯒꯤ ꯋꯥꯈꯜꯗ ꯂꯩꯔꯦ꯫ ꯐꯔꯦ ꯐꯔꯦ, ꯑꯁꯤꯈꯛ ꯍꯥꯏꯒꯦ ꯇꯧꯕꯅꯤ, ꯅꯟꯗꯣꯟꯁꯨ ꯌꯧꯈ꯭ꯔꯒꯦ" ꯍꯥꯏꯅ ꯃꯨꯈꯤ ꯃꯥꯁꯨ ꯊꯣꯛꯈꯤꯔꯝꯃꯤ꯫ ꯑꯗꯨꯕꯨ ꯇꯝꯐꯥꯁꯅꯥ ꯃꯥꯗꯤ ꯍꯥꯏꯖꯤꯜꯂꯝꯕꯗꯨꯅ ꯃꯔꯝ ꯑꯣꯏꯔꯒ ꯑꯁꯦꯡꯕ ꯑꯣꯏꯔꯕꯣꯏ ꯅꯤꯡꯗꯨꯅ ꯊꯥꯖꯗꯨꯅ ꯌꯥꯝꯅ ꯁꯥꯎꯅ ꯃꯆꯤꯟꯗ, "ꯀꯌꯥꯗ ꯉꯝꯃꯤꯕ ꯍꯅꯨꯕꯤꯅꯣꯕ? ꯃꯁꯤꯗ ꯌꯨꯝꯁꯤꯗꯅ ꯋꯥ ꯐꯥꯎꯕ ꯀꯟꯅ ꯉꯥꯡꯕ ꯉꯝꯖꯗꯕꯤ ꯁꯥꯔꯦ, ꯑꯗꯨꯒ ꯂꯩꯀꯥꯏ ꯈꯨꯜ ꯀꯣꯏꯅ ꯆꯠꯂꯒ ꯑꯩꯕꯨ ꯌꯣꯜꯂꯤꯕ ꯑꯣꯏꯔꯦ꯫ ꯑꯗꯨꯕꯨꯗꯤ ꯅꯨꯡꯉꯥꯏꯅꯤ꯫ ꯃꯆꯥꯅꯨꯄꯥꯗ ꯍꯦꯛ ꯍꯟꯅꯂꯛꯈꯤꯁꯅꯣꯕ, ꯑꯩꯅ ꯀꯩꯗꯧꯕ ꯉꯝꯒꯦꯗꯣ ꯈꯪꯍꯟꯕ ꯇꯥꯔꯦꯗꯅ" ꯍꯥꯏꯅ ꯇꯝꯐꯥꯁꯅꯥꯗꯨ ꯁꯤꯡꯗꯨꯅ ꯃꯋꯥ ꯍꯟꯖꯤꯜꯂꯛꯄ ꯉꯥꯏꯗꯨꯅ ꯂꯩꯈꯤꯔꯝꯃꯤ꯫ ꯅꯨꯃꯤꯠ ꯈꯔ ꯂꯩꯊꯔꯛꯄꯗ ꯊꯕꯥꯁꯨ ꯀꯩꯊꯦꯜꯗꯒꯤ ꯍꯜꯂꯛꯂꯝꯃꯤ꯫ ꯃꯇꯝꯗꯨꯗ ꯏꯃꯨꯡ ꯃꯪꯒꯣꯜꯗꯨ ꯏꯆꯥꯏ ꯆꯥꯏꯗꯨꯅ ꯂꯩꯔꯝꯕꯗꯨꯗ ꯃꯆꯤꯟꯗ, "ꯏꯃꯨꯡ ꯃꯪꯒꯣꯜ ꯆꯥꯏꯔꯤ ꯈꯣꯠꯂꯤ ꯃꯌꯥꯝꯁꯤꯗꯁꯨ ꯈꯤꯇ ꯇꯥꯁꯤꯜꯂꯝꯕ ꯌꯥꯕꯅꯤ꯫ ꯃꯧꯅꯦꯅ ꯇꯧꯔꯤꯁꯤꯅ ꯑꯣꯟꯊꯣꯛꯄꯒꯤ ꯃꯧ ꯍꯥꯏꯗꯨꯅꯤ" ꯍꯥꯏꯅ ꯁꯣꯜꯂꯤ꯫ ꯇꯝꯐꯥꯁꯅꯥ ꯃꯅꯦꯝꯅ ꯉꯥꯡꯂꯤꯕ ꯄꯨꯝꯕ ꯂꯣꯏꯅ ꯇꯥꯔꯤꯕꯅꯤ꯫ ꯑꯗꯨꯕꯨ ꯃꯄꯨꯔꯣꯏꯕ ꯂꯥꯛꯇ꯭ꯔꯤꯕ ꯐꯥꯎꯕꯗꯤ ꯀꯩꯁꯨ ꯍꯥꯏꯔꯣꯏ ꯈꯟꯅ ꯇꯨꯃꯤꯟꯅ ꯂꯩꯁꯤꯜꯂꯝꯃꯤ꯫ ꯉꯥꯏꯍꯥꯛꯀꯤ ꯃꯇꯨꯡ ꯅꯨꯃꯤꯠ ꯇꯥꯁꯤꯜꯂꯛꯄ ꯑꯗꯨꯋꯥꯏꯗ ꯊꯧꯕꯁꯨ ꯋꯥꯅ ꯊꯕꯛꯇꯒꯤ ꯍꯜꯂꯛꯄꯅꯤ꯫ ꯋꯥꯔꯦ ꯍꯥꯏꯅ ꯉꯥꯏꯍꯥꯛ ꯃꯌꯨꯝꯗ ꯄꯣꯊꯥꯅꯤ ꯈꯟꯅ ꯆꯪꯂꯛꯄꯅꯤ꯫ ꯑꯗꯨꯕꯨ ꯃꯥꯒꯤ ꯅꯨꯄꯤꯅ ꯄꯩꯊꯣꯛꯂꯒ ꯂꯩꯔꯝꯕꯗꯨ ꯎꯕꯗ ꯏꯉꯛ ꯉꯛꯅ, "ꯀꯩꯗꯧꯔꯦ ꯑꯃꯨꯛ? ꯅꯪꯅ ꯄꯩꯔꯒ ꯂꯩꯔꯝꯃꯤꯁꯤꯅ ꯀꯅꯥꯅ ꯀꯔꯤ ꯑꯃꯨꯛ ꯍꯥꯏꯔꯛꯑꯒꯦ?" "ꯏꯃꯨꯡꯁꯤꯗꯕꯨ ꯑꯩꯉꯣꯟꯗ ꯀꯅꯥꯅ ꯀꯔꯤ ꯍꯥꯏꯗꯣꯔꯤꯒꯦ? ꯑꯗꯨꯒ ꯀꯩꯒꯤꯅꯣ ꯄꯩꯔꯒ ꯂꯩꯔꯝꯃꯤꯁꯤꯅ? ꯍꯪꯉꯨ, ꯅꯣꯏꯒꯤ ꯅꯃꯥ ꯏꯕꯦꯝꯃ ꯏꯪꯅ ꯅꯨꯡꯁꯤꯛꯅꯕꯤ ꯑꯁꯤꯗ꯫" "ꯅꯠꯇꯦ, ꯏꯃꯥꯅ ꯀꯔꯤ ꯍꯥꯏꯒꯦꯗꯣ ꯑꯃꯨꯛꯇꯗꯤ ꯐꯖꯅ ꯍꯥꯏꯌꯨ, ꯀꯩꯗꯧꯒꯦ?" "ꯌꯨꯝꯁꯤꯗꯗꯤ ꯅꯪꯒꯤ ꯅꯃꯥꯡꯗ ꯑꯐꯕꯤ ꯁꯥꯅꯕ ꯍꯥꯏꯗꯅ ꯋꯥ ꯐꯥꯎꯕ ꯀꯟꯅ ꯉꯥꯡꯗ꯭ꯔꯦ꯫ ꯑꯗꯨꯒ ꯑꯩꯕꯨ ꯃꯤꯒꯤ ꯃꯃꯥꯡꯗ ꯃꯧ ꯇꯧ ꯉꯝꯕꯤꯅꯤ ꯀꯥꯏꯅ ꯀꯩ ꯀꯩꯅꯣ ꯄꯪꯁꯥꯟꯗ ꯁꯟꯗꯣꯛꯂꯝꯂꯤꯕꯅꯤꯅꯦ꯫" "ꯀꯅꯥꯅ ꯍꯥꯏꯅꯣꯅꯦ? ꯏꯃꯥꯅꯕꯨ ꯑꯗꯨꯝꯅ ꯇꯧꯔꯝꯒꯗ꯭ꯔꯅꯦ?" "ꯍꯥꯏꯗꯅ ꯃꯤꯅ ꯍꯦꯛꯇ ꯇꯝꯂꯛꯄ ꯌꯥꯕ ꯅꯠꯇꯦ꯫ ꯏꯃꯥꯅ ꯐꯅ ꯑꯩꯉꯣꯟꯗ ꯄꯦꯟꯗꯕ ꯅꯨꯡꯉꯥꯏꯇꯕ ꯂꯩꯔꯁꯨ, ꯅꯪꯒꯤꯗꯣ ꯑꯁꯤ ꯇꯧ ꯍꯥꯏꯗꯅ ꯍꯥꯏꯔꯗꯤ ꯐꯔꯣꯏꯗ꯭ꯔꯕ? ꯅꯪꯅ ꯃꯥꯟꯅꯅꯣ ꯃꯥꯟꯅꯅꯣ ꯍꯥꯏꯗꯅ ꯏꯃꯥꯅ ꯉꯥꯡꯕ ꯈꯨꯗꯤꯡ ꯑꯩꯁꯨ ꯇꯨꯃꯤꯟ ꯂꯩꯔꯕ ꯅꯠꯇ꯭ꯔꯕ? ꯑꯗꯨꯒ ꯃꯤꯒꯤ ꯃꯌꯨꯝꯗ ꯆꯠ ꯆꯠꯇꯅ ꯑꯩꯕꯨ ꯌꯣꯜꯂꯤꯕꯁꯤꯕꯨ ꯑꯩꯕꯨ ꯌꯨꯝꯁꯤ ꯂꯩꯕ ꯉꯝꯗꯅꯕ ꯇꯧꯔꯤꯕ ꯅꯠꯇ꯭ꯔꯕ? ꯑꯗꯨ ꯑꯣꯏꯔꯗꯤ ꯑꯩ ꯆꯠꯈꯤꯅꯤ꯫ ꯉꯁꯥꯏꯗꯒꯤ ꯆꯠꯂꯒꯦ ꯍꯥꯏꯅ ꯇꯧꯕꯅꯤ꯫ ꯅꯉꯣꯟꯗ ꯑꯁꯦꯡꯕ ꯑꯃ ꯈꯪꯍꯜꯂꯝꯗ꯭ꯔꯕꯗꯤ ꯑꯩꯅ ꯂꯥꯟꯕ ꯇꯥꯅꯤ ꯍꯥꯏꯗꯅ ꯅꯪ ꯉꯥꯏꯔꯤꯕꯅꯤ" ꯍꯥꯏꯅ ꯇꯝꯐꯥꯁꯅꯥꯗꯨ ꯍꯦꯛꯇ ꯃꯇꯝ ꯆꯥꯏ ꯈꯪꯗꯦ ꯆꯥꯗꯦ ꯈꯪꯗꯦ ꯃꯄꯥꯝ ꯆꯠꯂꯗꯕꯅꯤ ꯍꯥꯏꯗꯅ ꯃꯄꯣꯠ ꯃꯆꯩ ꯌꯣꯝꯁꯤꯜꯂꯤ꯫ ꯊꯧꯕꯁꯨ ꯑꯁꯦꯡꯕꯒꯤ ꯃꯥꯒꯤ ꯅꯨꯄꯤꯗꯨ ꯃꯄꯥꯝ ꯆꯠꯈ꯭ꯔꯕꯗꯤ ꯍꯥꯏꯅ ꯄꯥꯈꯠꯅ ꯈꯥꯝꯕꯣꯏ ꯀꯩꯕꯣꯏ꯫ "ꯉꯥꯏꯈꯣꯁꯦ, ꯑꯝꯇ ꯇꯞꯊꯈꯣ꯫ ꯑꯩꯅ ꯏꯃꯥꯗ ꯀꯩ ꯀꯩꯅꯣ, ꯀꯃꯥꯏꯅ ꯇꯧꯕꯅꯣ ꯍꯥꯏꯗꯣ ꯍꯥꯏꯅꯒꯦꯕ꯫ ꯃꯤꯅ ꯏꯃꯨꯡ ꯃꯅꯨꯡ ꯁꯥꯎꯅꯅꯅꯕ ꯄꯪꯍꯥꯏ ꯍꯥꯏꯖꯤꯜꯂꯛꯄ ꯑꯣꯏꯔꯝꯕꯁꯨ ꯀꯅꯥꯅ ꯈꯪꯕꯅꯣ?" "ꯅꯪꯗꯤ ꯅꯃꯥ ꯀꯧꯕꯅꯤꯅ ꯑꯩꯅ ꯍꯥꯏꯕꯁꯤ ꯊꯥꯖꯔꯣꯏ꯫ ꯐꯔꯦ, ꯅꯃꯥ ꯅꯆꯥ ꯅꯨꯡꯉꯥꯏꯅ ꯄꯥꯜꯍꯧ꯫ ꯑꯩꯗꯤ ꯃꯧ ꯐꯠꯇꯕꯤꯅꯤ, ꯑꯗꯨꯅ ꯑꯩꯗꯤ ꯆꯠꯆꯈ꯭ꯔꯒꯦ꯫" "ꯉꯥꯏꯈꯣꯁꯦ, ꯅꯪꯕꯨ ꯑꯝꯇ ꯇꯞꯊꯈꯣ꯫ ꯏꯃꯥꯅ ꯍꯥꯏꯔꯝꯗ꯭ꯔꯗꯤ ꯍꯥꯏꯅ ꯇꯧꯕꯅꯤ꯫" "ꯍꯣꯅꯦ, ꯏꯃꯥꯅ ꯆꯠ ꯆꯠꯇꯅ ꯇꯝꯕꯗꯨꯅ ꯑꯩꯒꯤ ꯏꯅꯥ ꯌꯧꯔꯛꯂꯕꯅꯤ꯫ ꯃꯁꯤꯗ ꯊꯥꯖꯗ꯭ꯔꯕꯗꯤ ꯑꯩꯅ ꯍꯥꯏꯖꯤꯟꯕ ꯑꯣꯏꯒꯗ꯭ꯔꯣ?" ꯍꯥꯏꯅ ꯈꯖꯤꯛ ꯈꯖꯤꯛꯇꯒꯤ ꯈꯣꯜꯗꯨ ꯀꯟꯈꯠꯅꯔꯛꯄꯗꯨꯗ, ꯃꯇꯝꯅꯒ ꯆꯥꯗꯕꯗꯨꯗ ꯊꯕꯥꯁꯨ ꯋꯥ ꯍꯥꯏꯅꯤꯡꯗ ꯍꯥꯏꯅꯤꯡꯗ ꯃꯈꯣꯏꯒꯤ ꯊꯣꯡꯖꯤꯜꯗ ꯍꯥꯏꯐꯦꯠ ꯂꯦꯞꯂꯒ, "ꯍꯩ, ꯅꯣꯏꯕꯨ ꯂꯥꯎꯅꯔꯤꯕꯗꯣ ꯃꯇꯝ ꯆꯥꯗꯦꯅꯦ꯫ ꯋꯥ ꯈꯟꯅꯗꯧꯕ ꯂꯩꯔꯁꯨ ꯇꯞꯅ ꯏꯪꯅ ꯍꯥꯏꯅꯧꯅꯦ꯫" ꯊꯧꯕ ꯃꯥꯒꯤ ꯅꯨꯄꯤꯗꯗꯤ ꯇꯥꯏꯅꯕ ꯉꯝꯗ ꯃꯃꯥꯗ ꯑꯣꯏꯅ ꯑꯣꯟꯁꯤꯜꯂꯒ ꯁꯥꯎꯅ, "ꯃꯁꯤ ꯄꯨꯝꯕ ꯏꯃꯥꯅ ꯊꯣꯛꯍꯜꯂꯤꯕ ꯅꯠꯇ꯭ꯔꯣ? ꯅꯆꯥꯒ ꯅꯃꯧꯒꯅ ꯈꯠꯅꯔꯒ ꯏꯃꯥ ꯄꯦꯜꯂꯕ ꯅꯠꯇ꯭ꯔꯣ?" "ꯀꯩꯅꯣꯅꯦ ꯅꯣꯏꯅ ꯍꯥꯏꯔꯤꯕꯗꯨꯕꯣ? ꯑꯩꯈꯣꯏꯗꯤꯅꯦ, ꯁꯣꯍꯣꯔꯗꯒꯤ ꯂꯥꯛꯄꯤ ꯇꯧꯉꯝꯕꯤ ꯂꯝꯀꯦꯠꯄꯤꯅꯤꯅ ꯌꯨꯝꯁꯤꯗ ꯂꯩꯕ ꯀꯤꯖꯔꯦ꯫ ꯑꯗꯨꯅ ꯌꯨꯝꯁꯤ ꯊꯥꯗꯣꯛꯇꯨꯅ ꯆꯠꯆꯈ꯭ꯔꯒꯦ ꯍꯥꯏꯅ ꯈꯠꯅꯔꯤꯕ꯫" "ꯏꯃꯧ ꯏꯕꯦꯝꯃ, ꯅꯪꯁꯨ ꯀꯣꯠ ꯅꯧꯗ꯭ꯔꯕꯁꯨ ꯋꯥꯗꯨ ꯆꯨꯝꯅ ꯑꯗꯨꯝ ꯍꯥꯏꯕ ꯌꯥꯗ꯭ꯔꯣ? ꯑꯩꯈꯣꯏꯗꯤꯅꯦ, ꯀꯣꯠ ꯅꯧꯗꯅ ꯀꯣꯆꯤ ꯀꯣꯔꯥꯡ ꯊꯥꯡꯕꯁꯤ ꯀꯌꯥ ꯍꯩꯅꯗꯦꯅꯦ꯫" "ꯇꯥꯔꯦꯗꯅ ꯅꯨꯄꯥ, ꯅꯃꯥ ꯏꯕꯦꯝꯃꯁꯤꯅ ꯑꯩꯕꯨ ꯍꯩꯅꯗꯦ ꯍꯥꯏꯔꯤꯕꯁꯦ꯫ ꯅꯪꯗꯤꯅꯦ, ꯅꯃꯥ ꯀꯧꯕꯅꯤꯅ ꯊꯥꯗꯣꯛꯂꯒ ꯆꯠꯄ ꯉꯝꯂꯣꯏ ꯍꯥꯏꯅꯤ꯫ ꯑꯗꯨꯕꯨ ꯑꯩꯗꯤ ꯅꯃꯥꯁꯤꯒ ꯂꯩꯃꯤꯟꯅꯕꯒꯤ ꯋꯥꯗꯤ ꯁꯨꯡꯉꯝ ꯉꯝꯂꯔꯣꯏ꯫ ꯑꯗꯨꯅ ꯑꯩꯅ ꯆꯠꯈ꯭ꯔꯒꯦ ꯍꯥꯏꯔꯤꯕꯁꯤ꯫" "ꯀꯩꯅꯣꯅꯦ ꯅꯣꯏꯅ ꯍꯥꯏꯅꯔꯤꯕ ꯃꯌꯥꯝꯁꯤꯕꯣ?" "ꯏꯃꯥ, ꯈꯪꯁꯤꯟꯅꯗ ꯇꯧꯕꯤꯔꯅꯨ꯫ ꯏꯃꯥꯅ ꯅꯃꯧ ꯑꯁꯤꯒ ꯂꯩꯃꯤꯟꯅꯕ ꯄꯥꯝꯗ꯭ꯔꯕꯅꯤꯅ ꯅꯃꯧ ꯑꯁꯦ ꯌꯨꯝꯁꯤ ꯊꯥꯗꯣꯛꯇꯨꯅ ꯆꯠꯈ꯭ꯔꯅꯤ ꯁꯤꯅꯤ꯫ ꯅꯃꯧ ꯑꯁꯤꯒ ꯂꯩꯃꯤꯟꯅꯗꯕꯗꯣ ꯅꯠꯇ꯭ꯔꯣ ꯏꯃꯥꯅ ꯄꯥꯝꯂꯤꯕꯁꯦ? ꯑꯗꯨꯕꯨ ꯏꯃꯥ, ꯑꯩꯗꯤ ꯃꯥꯒꯤ ꯅꯨꯄꯥ, ꯑꯗꯨꯅ ꯃꯥꯒꯤ ꯃꯇꯨꯡ ꯏꯟꯈ꯭ꯔꯅꯤ꯫ ꯂꯥꯎ ꯆꯠꯂꯁꯤ꯫ ꯄꯣꯠꯌꯣꯝ ꯊꯥꯌꯣꯝꯁꯤꯡꯗꯣ ꯄꯥꯏꯔꯛꯑꯣ꯫" ꯍꯥꯏꯅ ꯊꯧꯕꯗꯨ ꯃꯥꯒꯤ ꯅꯨꯄꯤꯅ ꯌꯣꯝꯁꯤꯜꯂꯝꯕ ꯄꯣꯠꯌꯣꯝ ꯑꯃ ꯇꯥꯞ ꯄꯥꯏꯔꯒ ꯃꯄꯥꯜꯗ ꯊꯣꯛꯄ ꯍꯧꯈꯤꯔꯝꯃꯤ꯫ ꯊꯕꯥ ꯃꯥꯗꯤ ꯑꯗꯨꯃꯛ ꯇꯤꯉꯛ ꯃꯥꯏꯉꯛꯅꯅ ꯃꯆꯥꯅꯨꯄꯥꯒꯤ ꯇꯨꯡꯗ, "ꯏꯕꯨꯡꯉꯣ, ꯀꯩꯅꯣ ꯅꯣꯏꯅ ꯇꯧꯔꯤꯕꯁꯤꯕꯣ? ꯏꯃꯥꯕꯨ ꯋꯥꯈꯜꯅ ꯂꯝꯁꯤꯟꯕ ꯐꯥꯎꯕ ꯉꯝꯗ꯭ꯔꯦꯅꯦ꯫ ꯅꯣꯏꯅ ꯐꯅ ꯄꯦꯟꯗꯕ ꯂꯩꯔꯕꯁꯨ ꯁꯤꯒ ꯃꯥꯏꯒ ꯍꯥꯏꯅꯁꯤ꯫ ꯑꯗꯨꯗꯤ ꯅꯠꯇꯅ ꯅꯣꯏꯅ ꯍꯦꯛ ꯌꯨꯝ ꯊꯥꯗꯣꯛꯄ ꯍꯥꯏꯕꯁꯤꯕꯨ ꯐꯖꯗꯦꯅꯦ ꯅꯣꯏꯕꯨ꯫ ꯏꯕꯨꯡꯉꯣ, ꯕꯦꯝꯃ, ꯅꯪꯁꯨ ꯉꯥꯏꯅꯦ꯫ ꯏꯃꯥꯅ ꯅꯉꯣꯟꯗ ꯉꯥꯡꯈꯤ ꯁꯛꯈꯤꯕꯗ ꯄꯦꯟꯗꯦ ꯍꯥꯏꯗꯅꯕꯨ ꯌꯨꯝꯁꯤ ꯍꯦꯛ ꯊꯥꯗꯣꯛꯀꯦ ꯍꯥꯏꯕꯗꯨꯗꯤ ꯅꯪꯁꯨ ꯍꯦꯟꯃꯟꯗ꯭ꯔꯣ?" "ꯀꯔꯤꯒꯤ ꯍꯦꯟꯃꯟꯕꯅꯣ? ꯏꯃꯥꯅ ꯑꯁꯤ ꯌꯧꯅ ꯑꯩꯒꯤ ꯈꯣꯡꯁꯦ ꯊꯥꯡꯍꯟꯕ ꯉꯝꯍꯟꯕꯅꯤ꯫ ꯍꯟꯗꯣꯛꯄꯤꯌꯨ, ꯑꯩꯈꯣꯏ ꯆꯠꯀꯦꯁꯦ꯫" ꯍꯥꯏꯅ ꯇꯝꯐꯥꯁꯅꯥꯗꯨ ꯎꯁꯤꯠꯇꯅ ꯃꯅꯦꯝ ꯑꯗꯨꯕꯨ ꯏꯟꯊꯣꯛꯂꯝꯂꯒ ꯃꯋꯥꯗꯨꯕꯨ ꯃꯄꯥꯝꯗ ꯄꯨꯔꯒ ꯆꯠꯂꯅꯤ ꯍꯥꯏꯅ ꯊꯣꯛꯈꯤꯔꯝꯃꯤ꯫ ꯊꯕꯥ ꯑꯗꯨ ꯐꯥꯎꯕ ꯃꯄꯥꯟꯂꯣꯝꯗ ꯃꯆꯥ ꯃꯃꯧꯕꯨ ꯀꯧ ꯀꯧꯗꯨꯅ ꯆꯠꯈꯤꯗꯅꯕꯅꯤ ꯍꯥꯏꯅ ꯈꯥꯝꯃꯤ꯫ ꯑꯗꯨꯕꯨ ꯃꯆꯥ ꯃꯃꯧ ꯑꯗꯨꯗꯤ ꯅꯨꯃꯤꯠ ꯇꯥꯁꯤꯜꯂꯛꯄꯗꯨꯗ ꯁꯒꯣꯜ ꯒꯥꯔꯤ ꯑꯃ ꯋꯥꯏꯔꯒ ꯃꯄꯣꯠ ꯃꯆꯩ ꯈꯔ ꯍꯥꯞꯆꯤꯜꯂꯒ ꯃꯄꯥꯝ ꯑꯗꯣꯝꯗ ꯑꯗꯨꯃꯛ ꯊꯧꯈꯤꯔꯝꯃꯤ꯫ ꯊꯕꯥ ꯃꯥꯁꯨ ꯃꯆꯥ ꯃꯃꯧ ꯑꯅꯤꯃꯛꯄꯨ ꯈꯥꯝꯖꯤꯟꯕ ꯉꯝꯗ ꯊꯃꯣꯏ ꯁꯣꯛꯅ ꯃꯤꯠꯂꯨꯗꯒꯤ ꯄꯤꯔꯥꯡ ꯏꯍꯧꯅ ꯐꯤꯖꯤꯅ ꯇꯥꯔꯛꯀꯗꯧꯒꯤ ꯇꯧꯔꯤꯕ ꯃꯄꯤꯗꯨ ꯇꯩꯊꯣꯛ ꯇꯩꯊꯣꯛꯅ ꯃꯆꯤꯟꯗ ꯇꯞꯅ, "ꯏꯆꯥ ꯆꯥꯎꯔꯒ ꯅꯨꯡꯉꯥꯏꯅꯤ ꯈꯜꯂꯨꯕ ꯃꯥꯕꯨ ꯃꯄꯥ ꯌꯥꯎꯗꯅ ꯑꯩꯅ ꯏꯇꯣꯝꯇꯅ ꯋꯥꯅ ꯃꯤ ꯑꯣꯏꯅꯕ ꯁꯦꯝꯂꯨꯕꯒꯤ ꯃꯍꯩꯔꯣ ꯉꯁꯤ ꯑꯩꯅ ꯐꯪꯂꯤꯕ ꯑꯋꯥꯕ ꯑꯁꯤꯕꯨ? ꯃꯈꯣꯏ ꯃꯄꯥ, ꯅꯪꯕꯨ ꯂꯥꯏꯔꯝꯂꯦꯟꯗꯒꯤ ꯅꯅꯥꯎ ꯑꯣꯏꯕꯤ ꯑꯩꯒꯤ ꯑꯋꯥꯕꯁꯤꯕꯨ ꯌꯦꯡꯕ ꯉꯝꯂꯤꯕ꯭ꯔꯣ? ꯑꯩ ꯍꯤꯡꯅꯤꯡꯗ꯭ꯔꯦ꯫ ꯑꯩꯁꯨ ꯅꯪꯒ ꯂꯩꯖꯔꯒꯦ꯫ ꯍꯦ ꯇꯥꯏꯕꯪ ꯁꯦꯝꯕ ꯃꯄꯨ, ꯑꯩꯕꯨꯁꯨ ꯂꯧꯁꯤꯟꯕꯤꯔꯣ꯫ ꯀꯩꯗꯧꯒꯦ? ꯑꯩꯕꯨ ꯍꯧꯖꯤꯛ ꯐꯥꯎꯕ ꯀꯩꯒꯤ ꯍꯤꯡꯍꯟꯗꯨꯅ ꯂꯩꯍꯟꯕꯤꯔꯤꯕꯅꯣ?" ꯍꯥꯏꯅ ꯇꯥꯏꯅꯐꯝ ꯈꯪꯗ ꯇꯥꯏꯕꯪ ꯁꯦꯝꯕ ꯃꯄꯨ ꯃꯉꯣꯟꯗ ꯑꯣꯏꯅ ꯇꯥꯏꯅꯔꯝꯃꯤ꯫ ꯑꯗꯨꯝꯅ ꯅꯨꯃꯤꯠ ꯑꯗꯨꯃ ꯍꯧꯈ꯭ꯔꯕ ꯃꯇꯨꯡ, ꯃꯊꯪꯒꯤ ꯅꯨꯃꯤꯠꯇꯨ ꯑꯗꯨꯃꯛ ꯊꯕꯥ ꯍꯤꯡꯗꯕꯗꯤ ꯌꯥꯗꯕꯅ ꯀꯩꯊꯦꯜ ꯊꯣꯛꯂꯛꯏ꯫ ꯃꯇꯝꯗꯨꯗ ꯀꯅꯥꯒꯤ ꯄꯥꯎꯅꯤꯟꯈꯣꯜꯗꯒꯤ ꯈꯪꯂꯤꯕꯅꯣ ꯈꯪꯗꯦ, ꯏꯟꯁꯥꯡ ꯂꯩꯕ ꯂꯥꯛꯄꯤ ꯑꯃꯅ ꯈꯪꯅꯤꯡꯅ, "ꯏꯅꯦ, ꯏꯅꯦ ꯍꯣꯏꯒꯤ ꯏꯆꯥꯒ ꯏꯃꯧꯒꯗꯨꯕꯨ ꯌꯨꯝ ꯊꯥꯗꯣꯛꯇꯨꯅ ꯆꯠꯈ꯭ꯔꯦ ꯍꯥꯏꯅ ꯇꯥꯏ, ꯑꯗꯨꯕꯨ ꯀꯝꯗꯧꯔꯤꯕꯅꯣ?" ꯊꯕꯥ ꯃꯥꯁꯨ ꯎꯄꯥꯏ ꯂꯩꯇ ꯑꯗꯨꯃꯛ ꯏꯇꯞ ꯇꯞꯅ, "ꯆꯠꯈ꯭ꯔꯦ, ꯆꯠꯈ꯭ꯔꯦ, ꯕꯦꯝꯃ, ꯅꯨꯄꯤꯅ ꯑꯗꯨꯃꯛ ꯆꯦꯜꯂꯒ ꯆꯠꯈ꯭ꯔꯦꯗꯅ꯫" "ꯀꯩꯅꯣꯅꯦ, ꯃꯣꯏꯁꯨ ꯋꯥꯈꯜ ꯌꯥꯝꯅ ꯌꯥꯎꯗꯕ ꯍꯥꯏꯗꯨꯅꯤ, ꯂꯨꯍꯣꯡꯕ ꯊꯥ ꯐꯥꯎ ꯐꯥꯗ꯭ꯔꯤ꯫ ꯕꯦꯝꯃ, ꯃꯣꯏ ꯁꯣꯍꯣꯔꯗꯗꯤ ꯑꯗꯨꯝꯅ ꯇꯧꯕꯗꯣ ꯆꯠꯅꯕꯤ ꯑꯣꯏꯔ ꯃꯥꯜꯂꯦ꯫ ꯊꯥ ꯐꯥꯗꯅ ꯌꯥꯑꯣꯡ ꯏꯟꯕꯁꯦ ꯌꯥꯝꯅꯕꯨ ꯆꯠꯅꯩ ꯍꯥꯏꯕ꯭ꯔꯥ ꯀꯩꯅꯣꯁꯨ ꯍꯥꯏꯅꯕꯅꯤ꯫ ꯈꯪꯗ꯭ꯔꯦꯗ, ꯂꯋꯥꯏ ꯊꯋꯥꯏ ꯑꯩꯈꯣꯏꯒꯤ ꯂꯝ ꯑꯁꯤꯗꯗꯤ ꯑꯗꯨꯒꯨꯝꯕꯗꯣ ꯌꯥꯝꯅ ꯂꯦꯝꯗꯕ ꯑꯃ ꯑꯣꯏꯅ ꯈꯟꯅꯩ꯫ ꯃꯥꯏ ꯃꯥꯏ ꯂꯝ ꯂꯝꯒꯤ ꯆꯠꯅꯕꯤ ꯍꯥꯏꯗꯨ ꯇꯥꯔꯦ꯫ ꯏꯅꯦ, ꯑꯗꯨꯕꯨꯅꯦ, ꯃꯤ ꯈ꯭ꯋꯥꯏ ꯃꯌꯥꯝ ꯂꯩꯕ ꯏꯃꯨꯡꯅꯤ ꯍꯥꯏꯔꯗꯤ ꯈꯔ ꯐꯩꯗꯣ꯫ ꯃꯧꯗꯨꯅ ꯃꯧ ꯑꯣꯏꯈ꯭ꯔꯁꯨ, ꯊꯧꯕ ꯃꯥꯗꯤ ꯏꯅꯦꯁꯦ ꯃꯇꯣꯝꯇ ꯂꯩꯍꯧꯅꯤ ꯍꯥꯏꯕ ꯈꯪꯂꯤꯕꯅꯤ꯫ ꯋꯥꯈꯜ ꯈꯤꯇꯪꯗꯤ ꯈꯟꯕ ꯌꯥꯕꯅꯤ꯫ ꯈꯨꯜꯁꯤꯗ ꯋꯥꯈꯜ ꯇꯥꯕꯗ ꯍꯥꯏꯅꯔꯝꯂꯤꯕ ꯃꯥꯅ ꯇꯧꯔꯛꯂꯤꯕ ꯑꯁꯤꯗꯗꯤ ꯀꯩꯅꯣꯅꯦꯗꯅ ꯍꯥꯏꯅꯔꯕꯅꯦ ꯑꯩꯈꯣꯏꯗꯤ꯫ ꯈꯪꯗ꯭ꯔꯦ ꯏꯕꯦꯝꯃ, ꯅꯨꯄꯤ ꯊꯤꯔꯗꯤ ꯃꯆꯥ ꯄꯤꯕꯁꯤꯡꯁꯤ ꯂꯣꯏꯅ ꯍꯦꯛ ꯅꯨꯄꯤꯒꯤ ꯑꯣꯏꯈꯤꯗꯣ ꯆꯨꯝꯂꯛꯂꯦ꯫ ꯑꯩꯈꯣꯏꯒꯤ ꯃꯇꯝꯗꯗꯤ ꯏꯋꯥ ꯏꯄꯨꯔꯣꯏꯕ ꯍꯥꯏꯁꯦ ꯐꯧ ꯁꯪꯐꯥꯏ ꯑꯃꯅ ꯆꯥꯎꯔꯛꯄ ꯅꯠꯇꯦꯗꯣ꯫ ꯃꯗꯨ ꯈꯟꯅ ꯏꯅꯦꯝ ꯏꯀꯨꯅ ꯋꯥꯅ ꯌꯣꯛꯂꯛꯂꯤꯕꯅꯤ ꯈꯟꯗꯅ ꯃꯣꯏꯒꯤ ꯌꯥꯅꯕ ꯆꯠꯂꯤ꯫ ꯑꯗꯨꯕꯨ ꯍꯧꯖꯤꯛꯇꯤ ꯃꯅꯦꯝꯁꯤꯡꯅ ꯃꯧ ꯌꯥꯅꯕ ꯆꯠꯂꯕ ꯃꯇꯝ ꯍꯥꯏꯗꯣ ꯑꯣꯏꯔꯕ꯭ꯔꯥ ꯀꯔꯤꯅꯣ ꯈꯪꯗ꯭ꯔꯦ꯫ ꯍꯦꯔꯩꯅꯦ, ꯑꯣꯟꯊꯣꯛ ꯑꯣꯟꯊꯣꯛꯄ꯫ ꯃꯗꯨꯗꯤꯅꯦ, ꯃꯧꯗꯥ ꯃꯧꯗꯥꯅ ꯄꯨꯏ ꯍꯥꯏꯗꯨꯅꯤ꯫ ꯈꯪꯗ꯭ꯔꯦ, ꯑꯗꯨꯅꯔ ꯀꯔꯤꯅꯣ꯫ ꯑꯗꯣ ꯅꯪꯕꯨ ꯋꯥꯔꯤꯗꯤ ꯅꯨꯡꯉꯥꯏꯔꯤ, ꯀꯔꯤ ꯀꯔꯤ ꯂꯧꯒꯦ ꯍꯥꯏꯕꯅꯣ? ꯏꯅꯦ, ꯀꯣꯕꯤꯁꯦ ꯑꯅꯤꯈꯛꯀ ꯌꯣꯡꯆꯥꯛꯁꯦ ꯆꯔꯣꯡ ꯑꯃꯒ ꯂꯧꯒꯦ꯫ ꯂꯧ, ꯂꯧ, ꯕꯦꯝꯃ, ꯀꯣꯕꯤꯁꯦ ꯀꯛꯂꯛꯄꯗ ꯉꯥꯏꯔꯤꯕꯅꯤ꯫ ꯌꯣꯡꯆꯥꯛꯁꯤꯁꯨ ꯎꯊꯛꯇꯒꯤ ꯍꯦꯛꯂꯛꯄꯗ ꯉꯥꯏꯔꯤꯕꯅꯤ, ꯍꯥꯎꯕꯅꯤ꯫ ꯑꯔꯤ ꯑꯌꯣꯟ ꯇꯝꯅꯔꯤ ꯑꯗꯨꯝ ꯇꯧꯅ ꯊꯕꯥ ꯃꯥꯁꯨ ꯀꯩꯊꯦꯜ ꯇꯦꯛ ꯇꯦꯛ ꯊꯣꯛꯇꯅ ꯃꯇꯣꯝꯇ ꯑꯗꯨꯃꯛ ꯍꯤꯡꯅꯕ ꯍꯥꯏꯅ ꯍꯣꯠꯅꯔꯤ꯫ ꯑꯁꯣꯝꯗꯅ ꯃꯆꯥꯅꯨꯄꯥꯗꯨꯗꯤ ꯅꯨꯄꯤ ꯃꯄꯥꯝꯗ ꯄꯨꯔꯥ ꯑꯙꯥ ꯃꯣꯔꯥ ꯆꯨꯗꯅ ꯃꯥꯒꯤ ꯅꯨꯄꯤꯅ ꯍꯥꯏꯕ ꯑꯃꯨꯛ ꯇꯧ, ꯃꯅꯦꯝ ꯑꯗꯨꯅ ꯍꯥꯏꯕ ꯄꯥꯈꯣꯜ ꯑꯃꯨꯛ ꯆꯦꯟ, ꯊꯕꯛ ꯏꯪꯈꯥꯡꯅꯒ ꯆꯠꯄꯒꯤ ꯃꯇꯝꯒ ꯑꯃꯠꯇ ꯁꯪꯕ ꯅꯠꯇꯦ꯫ ꯑꯗꯨꯅ ꯊꯕꯛ ꯐꯥꯎꯕ ꯃꯤ ꯃꯍꯨꯠ ꯄꯨꯍꯜꯂꯕꯅꯤ꯫ ꯅꯣꯡꯃꯒꯤ ꯅꯨꯃꯤꯠꯇꯗꯤ ꯇꯝꯐꯥꯁꯅꯥ ꯏꯕꯦꯝꯃꯗꯨ ꯐꯃꯨꯡꯗꯒꯤ ꯎꯏꯔꯨꯝ ꯎꯏꯔꯨꯝ ꯍꯧꯒꯠꯂꯛꯂꯒ ꯃꯄꯨꯔꯣꯏꯕꯗ ꯑꯣꯟꯁꯤꯜꯂꯒ, "ꯅꯨꯄꯥ, ꯆꯤꯟꯌꯥ ꯇꯦꯡꯊꯣꯛꯀꯦ, ꯏꯁꯤꯡ ꯈꯤꯇ ꯄꯨꯕꯤꯔꯛꯎꯕ꯫" ꯊꯧꯕ ꯃꯥꯁꯨ ꯃꯅꯦꯝꯕꯣꯛꯅ ꯄꯥꯈꯣꯜ ꯑꯃꯒ ꯁꯤꯔꯛꯄꯒꯤ ꯏꯐꯤꯡ ꯐꯤꯡ, "ꯅꯪꯒꯤꯗꯣ ꯑꯝꯇ ꯉꯥꯏꯈꯣ, ꯑꯁꯣꯝꯗ ꯏꯃꯥꯅ ꯆꯥ ꯄꯨꯊꯣꯔꯛꯑꯣꯅ ꯑꯃꯨꯛꯇꯣꯏꯕ ꯂꯣꯏꯔꯦ꯫" "ꯏꯃꯥꯅ ꯂꯨꯕ꯭ꯔꯣ, ꯑꯩꯅ ꯂꯨꯕ꯭ꯔꯣ? ꯅꯠꯇꯦ, ꯅꯪꯁꯤꯕꯨ ꯑꯩꯒꯤ ꯅꯨꯄꯥ ꯅꯠꯇꯕ꯭ꯔꯣ? ꯏꯃꯥꯒꯤ ꯅꯨꯄꯥꯔꯕ?" ꯃꯥꯒꯤ ꯅꯨꯄꯤꯒꯤ ꯋꯥꯗꯨ ꯇꯥꯕꯗ ꯊꯧꯕ ꯃꯥꯗꯤ ꯃꯅꯦꯝꯕꯣꯛ ꯃꯀꯨꯕꯣꯛ ꯍꯣꯏꯅ ꯇꯥꯈꯤꯅꯤ ꯄꯥꯈꯠꯅ ꯃꯈꯣꯜ ꯊꯣꯛꯇꯅ ꯋꯥ ꯃꯈꯥ ꯇꯥꯒꯅꯨ ꯍꯥꯏꯕꯒꯨꯝ ꯏꯪꯒꯤꯠ ꯇꯧꯔꯛꯂꯝꯃꯤ꯫ ꯑꯗꯨꯕꯨ ꯃꯆꯥꯅꯨꯄꯤꯅ ꯍꯥꯏꯔꯤꯕ ꯄꯨꯝꯕꯗꯨ ꯃꯃꯥ ꯏꯕꯦꯝꯃ ꯃꯥꯅꯁꯨ ꯂꯣꯏꯅ ꯍꯦꯛ ꯇꯥꯍꯧꯔꯦ꯫ ꯑꯗꯨꯅ ꯁꯥꯎꯔꯤ ꯁꯥꯎꯔꯤ꯫ "ꯀꯔꯤ ꯈꯣꯟꯗꯥꯅꯣꯅꯦ? ꯅꯪꯒꯤ ꯅꯨꯄꯥꯁꯤ ꯏꯌꯥꯅꯤ ꯍꯥꯏꯕꯒꯤ ꯑꯗꯨꯛ ꯊꯧꯗꯥꯕꯅꯤ꯫ ꯑꯗꯨꯒ ꯃꯁꯤꯗ ꯑꯩꯒꯤ ꯅꯨꯄꯥ ꯅꯠꯇ꯭ꯔꯥ ꯏꯃꯥꯒꯤ ꯅꯨꯄꯥꯔ ꯀꯥꯏꯅ ꯋꯥꯗꯣ ꯉꯝꯃꯤ꯫ ꯃꯤꯅ ꯇꯥꯔꯒ ꯀꯔꯤ ꯈꯟꯈꯤꯅꯤꯁꯨ ꯈꯔ ꯈꯔ ꯈꯜꯂꯒ ꯉꯥꯡꯉꯨꯀꯣ꯫" ꯇꯝꯐꯥꯁꯅꯥ ꯃꯥꯅꯁꯨ ꯃꯃꯥꯅ ꯉꯥꯡꯂꯤ ꯀꯥꯏꯅ ꯇꯨꯛꯊꯔꯒ ꯂꯩꯕꯤꯕ ꯅꯠꯇꯦ꯫ ꯇꯥꯞ ꯍꯦꯛꯇ ꯑꯣꯛꯂꯒ ꯈꯨꯝꯂꯛꯂꯝꯃꯤ꯫ "ꯑꯩꯅ ꯍꯥꯏꯁꯤꯕꯨ ꯀꯩ ꯀꯥꯏꯒꯦ? ꯑꯩꯒꯤ ꯅꯨꯄꯥꯁꯦ ꯑꯩꯅ ꯊꯧꯗꯥꯕꯅ ꯊꯧꯗꯥꯕꯅꯤ꯫ ꯏꯃꯥꯅ ꯏꯃꯥꯒꯤ ꯅꯋꯥꯗꯨꯗ ꯊꯧꯗꯥꯏ ꯍꯥꯏꯗꯅ ꯑꯩꯒꯤ ꯅꯨꯄꯥꯁꯤꯗ ꯁꯨꯝ ꯊꯧꯗꯥꯔꯗꯤ ꯍꯥꯏ ꯇꯥꯕ ꯑꯩꯁꯨ꯫" "ꯏꯁ, ꯀꯌꯥꯗꯅꯣꯅꯦ? ꯍꯩ, ꯏꯕꯦꯝꯃ, ꯅꯃꯥꯏꯒꯤ ꯅꯨꯄꯥꯗꯤꯅꯦ, ꯅꯄꯥꯅꯦ, ꯅꯄꯥꯁꯦ, ꯈꯪꯂꯕ꯭ꯔꯥ? ꯑꯗꯨꯒꯅꯦ, ꯅꯣꯏꯅ ꯈꯪꯗꯕ ꯑꯃꯅ, ꯌꯨꯝꯁꯦ ꯑꯩꯒꯤ ꯏꯄꯥꯝꯅꯤ, ꯏꯄꯥꯝ꯫ ꯑꯗꯨꯅ ꯌꯨꯝꯁꯤꯗ ꯂꯩꯒꯦ ꯍꯥꯏꯔꯕꯗꯤ ꯅꯈꯣꯏ ꯂꯣꯏꯅꯃꯛ ꯑꯩꯅ ꯍꯥꯏꯕ ꯌꯥꯕ ꯇꯥꯕ꯫ ꯑꯩꯅ ꯌꯥꯗꯕ ꯑꯃꯠꯇ ꯌꯨꯝꯁꯤ ꯂꯩꯕ ꯌꯥꯗꯦꯁꯦ ꯈꯪꯖꯤꯟꯒꯗꯕ꯫ ꯏꯁ, ꯏꯃꯥꯅ ꯍꯥꯏꯔꯤꯁꯤꯅꯗꯤ ꯏꯃꯥꯅ ꯍꯥꯏꯕ ꯌꯥꯗ꯭ꯔꯗꯤ ꯑꯩꯈꯣꯏꯕꯨ ꯌꯨꯝꯁꯤꯗꯒꯤ ꯇꯥꯟꯊꯣꯛꯅꯤ ꯁꯤꯅꯦꯕ, ꯅꯠꯇ꯭ꯔꯗꯤ? ꯍꯥ ꯍꯥꯌꯣ! ꯌꯨꯝꯁꯤ ꯏꯃꯥꯒꯤ ꯅꯄꯥꯝ ꯑꯣꯏꯖꯔꯕꯁꯨ ꯄꯥꯕꯒꯤ ꯃꯔꯅꯥꯏ ꯂꯩꯔꯒ ꯁꯥꯖꯕ ꯌꯨꯝ꯫ ꯑꯗꯨꯅ ꯑꯩꯅ ꯂꯩꯕꯗ ꯀꯅꯥꯅꯁꯨ ꯇꯥꯟꯕꯒꯤ ꯃꯇꯤꯛ ꯅꯠꯇꯦ꯫ ꯀꯔꯤ? ꯀꯔꯤꯒꯤ ꯏꯇꯤꯛ ꯑꯣꯏꯗꯕ? ꯅꯄꯥꯗꯣ ꯑꯩꯒꯤ ꯅꯨꯄꯥ, ꯈꯪꯂꯕ꯭ꯔꯥ? ꯑꯩꯒꯤ ꯅꯨꯄꯥ꯫ ꯑꯩꯅ ꯍꯥꯏꯕꯗ ꯅꯄꯥꯅ ꯏꯟꯗ ꯂꯥꯛꯇ ꯉꯝꯗꯧꯕ ꯅꯠꯇꯦ꯫ ꯍꯥ ꯍꯥꯌꯣ! ꯑꯗꯨꯗꯤ ꯌꯦꯡꯅꯕ ꯇꯥꯔꯦꯗꯅ꯫ ꯏꯃꯥꯅ ꯑꯩꯈꯣꯏꯕꯨ ꯇꯥꯟꯕ ꯉꯝꯕ꯭ꯔꯥ, ꯑꯩꯅ ꯅꯝꯗꯅ ꯂꯩꯁꯤꯟꯕꯅ ꯉꯝꯕ꯭ꯔꯥ ꯍꯥꯏꯕꯗꯣ ꯌꯦꯡꯅꯕ ꯇꯥꯔꯦ꯫ ꯍꯥꯏꯅ ꯃꯃꯥ ꯃꯆꯥꯗꯨ ꯍꯦꯛꯇ ꯑꯌꯨꯛꯇꯨꯗ ꯈꯠꯅꯔꯛꯂꯝꯃꯤ꯫ ꯊꯧꯕ ꯃꯥꯗꯤ ꯃꯥꯒꯤ ꯅꯨꯄꯤꯕꯨ ꯊꯦꯝꯖꯤꯟꯒꯗ꯭ꯔꯥ, ꯃꯅꯦꯝꯕꯣꯛ ꯑꯗꯨꯕꯨ ꯈꯥꯝꯗꯣꯛꯀꯗ꯭ꯔꯥ ꯇꯧꯐꯝ ꯈꯪꯗ ꯈꯠꯅꯅꯨ, ꯈꯠꯅꯅꯨ ꯍꯥꯏꯅ ꯍꯥꯏꯖꯩ꯫ ꯑꯗꯨꯝ ꯃꯈꯣꯏ ꯑꯅꯤꯃꯛ ꯑꯃꯠꯇ ꯇꯥꯕꯤꯗꯕꯗꯨꯗ ꯎꯄꯥꯏ ꯂꯩꯇ ꯃꯄꯥꯜꯂꯣꯝꯗ ꯄ꯭ꯔꯞ ꯄ꯭ꯔꯞ ꯆꯦꯟꯊꯣꯛꯈꯤꯔꯝꯃꯤ꯫ ꯃꯄꯥꯜꯗꯨ ꯍꯦꯛ ꯌꯧꯔꯛꯄꯒ ꯃꯥꯡꯒꯣꯜꯗ ꯐꯝꯂꯤꯕ ꯃꯀꯨꯕꯣꯛꯇ ꯑꯣꯟꯁꯤꯜꯂꯒ ꯄꯥꯈꯠꯅ, "ꯕꯕꯥ, ꯅꯆꯥꯅꯨꯄꯤꯒ ꯏꯃꯥꯒ ꯑꯃꯨꯛꯇꯣꯏꯕ ꯁꯥ ꯂꯥꯟ ꯇꯧꯔꯦ, ꯈꯥꯝꯕꯁꯨ ꯌꯥꯗꯦ꯫ ꯃꯣꯏ ꯑꯅꯤꯒꯤ ꯍꯧꯅꯕꯤꯗꯣ ꯑꯃꯨꯛ ꯍꯧꯍꯧꯔꯕ꯭ꯔꯥ? ꯑꯩ ꯂꯥꯛꯀꯦ ꯍꯥꯏꯔꯨꯁꯨ ꯆꯠꯂꯨ꯫ ꯍꯣꯏ꯫" ꯍꯥꯏꯅ ꯑꯃꯨꯛ ꯄꯥꯎꯗꯨ ꯇꯝꯕꯅꯤ ꯍꯥꯏꯅ ꯄ꯭ꯔꯞ ꯄ꯭ꯔꯞ ꯆꯦꯟꯁꯤꯟꯈꯤꯔꯝꯃꯤ꯫ ꯃꯥꯅ ꯃꯅꯨꯡ ꯌꯧꯔꯛꯄꯗ ꯃꯃꯥ ꯃꯆꯥ ꯑꯅꯤꯗꯨ ꯃꯁꯝꯗꯨ ꯈꯥꯛꯅꯗꯦꯗ ꯈꯜꯂꯒ ꯂꯩꯔꯝꯃꯤ꯫ ꯐꯤꯕꯝꯗꯨꯗ ꯄꯥꯈꯠꯅ ꯑꯗꯨꯃꯛ, "ꯍꯩ, ꯇꯥꯔꯤꯕ꯭ꯔꯥ? ꯏꯃꯥ, ꯏꯃꯥꯁꯨꯅꯤ꯫ ꯅꯈꯣꯏꯅꯤꯕꯨ ꯄꯥꯕ ꯂꯥꯛꯀꯅꯤ ꯍꯥꯏꯌꯨꯕꯅꯤ꯫" "ꯃꯥ ꯂꯥꯛ ꯀꯩꯗꯧꯅꯤꯒꯦ? ꯍꯟꯗꯣꯛ ꯑꯁ꯭ꯋꯥꯏꯗ ꯆꯠꯊꯣꯛꯑꯣ꯫ ꯉꯁꯤꯅꯦ ꯃꯤ ꯊꯤ ꯇꯧꯒꯦꯁꯦ꯫ ꯏꯁ, ꯀꯌꯥꯗꯅꯣꯅꯦ? ꯃꯃꯥ ꯑꯩꯕꯨ ꯐꯨꯒꯦ ꯀꯥꯏꯅ ꯍꯥꯏꯅꯦ꯫ ꯅꯪ ꯈꯪꯅꯦꯕ ꯅꯪ꯫ ꯏꯃꯥ ꯑꯣꯏꯔꯒ ꯀꯩꯗꯧꯅꯤ? ꯅꯤꯇꯤ ꯆꯨꯝꯗ꯭ꯔꯕꯗꯤ ꯏꯃꯥ ꯑꯣꯏꯔꯕꯁꯨ ꯍꯦꯛꯇ ꯐꯨꯊꯗꯧꯔꯤꯕꯅꯤ꯫ ꯑꯗꯨꯗꯤ ꯅꯪꯁꯨ ꯑꯩꯅ ꯅꯁꯝꯗꯣ ꯀꯣꯛ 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 ꯐꯣꯏꯒꯦ ꯈꯪꯅꯤ꯫" ꯍꯥꯏꯅ ꯃꯃꯥ ꯃꯆꯥꯗꯨ ꯍꯦꯛꯇ ꯆꯣꯡꯁꯤꯟꯅꯔꯒ ꯃꯁꯝ ꯐꯣꯏꯅꯒꯦ ꯇꯧꯔꯛꯄ ꯃꯇꯥꯡꯗꯨꯗꯅꯤ ꯃꯄꯥꯜꯗꯒꯤ ꯆꯪꯂꯛꯄ ꯊꯝꯕꯧꯅ ꯈꯣꯟꯖꯦꯜ ꯀꯜꯂꯞꯅ ꯍꯦꯛꯇ ꯂꯥꯎꯊꯔꯛꯂꯝꯃꯤ꯫ "ꯅꯃꯥ ꯅꯆꯥ ꯑꯅꯤꯃꯛ ꯂꯩꯔꯝꯃꯣ ꯈꯪꯅꯤꯕ, ꯁꯤꯡꯒꯩꯕꯥꯛ ꯑꯁꯤꯅ ꯁꯥꯟꯊꯒꯦꯕ꯫ ꯑꯁꯦꯡꯕꯩꯁꯨ ꯄꯥꯕꯁꯦ ꯁꯤꯡꯒꯩꯕꯥꯛ ꯄꯨꯔꯒ ꯆꯪꯉꯦ꯫" ꯇꯝꯐꯥꯁꯅꯥꯒ ꯍꯥꯏꯕꯤꯒꯅ, "ꯍꯥꯏ ꯑꯁ, ꯁꯤꯕ ꯇꯥꯔꯦ ꯁꯤꯗꯤ, ꯀꯗꯥꯏꯗꯅꯣ ꯆꯦꯜꯍꯧ?" ꯍꯥꯏꯅ ꯃꯁꯝ ꯐꯣꯏꯅꯗꯧꯒꯤ ꯇꯧꯔꯝꯕ ꯃꯃꯥ ꯃꯆꯥꯗꯨ ꯍꯦꯛꯇ ꯈꯔꯥꯏ ꯈꯪꯗꯅ ꯆꯦꯟꯈꯤꯔꯝꯃꯤ꯫ ꯑꯇꯣꯞꯄꯗꯤ ꯍꯥꯏꯔꯨꯅꯨ, ꯃꯃꯥ ꯑꯄꯣꯛꯄꯗꯨꯒ ꯐꯥꯎꯕ ꯀꯨꯏꯅ ꯇꯤꯟꯅꯕ ꯌꯥꯗ ꯇꯣꯏꯅ ꯈꯠꯅ ꯆꯩꯅ ꯇꯧꯕꯗꯨꯅ ꯇꯝꯐꯥꯁꯅꯥ ꯃꯄꯨꯔꯣꯏꯕꯗ ꯑꯇꯣꯞꯄꯗ ꯍꯣꯡꯗꯣꯛꯂꯁꯤ, ꯍꯣꯡꯗꯣꯛꯂꯒ ꯂꯩꯁꯤ ꯍꯥꯏꯅ ꯀꯟꯅ ꯅꯤꯡꯉꯥꯏ ꯇꯧꯔꯤ꯫ ꯊꯧꯕꯁꯨ ꯃꯥꯒꯤ ꯅꯨꯄꯤꯒꯤ ꯅꯤꯡꯉꯥꯏꯗ ꯈꯥꯡꯕ ꯉꯝꯗ ꯑꯁꯥꯟꯕ ꯌꯨꯝ ꯑꯃ ꯀꯟꯅ ꯊꯤꯔꯝꯃꯤ꯫ ꯑꯗꯨꯝꯅ ꯃꯁꯥꯗꯨ ꯀꯣꯏꯅ ꯆꯠꯂꯨꯕꯒꯤ ꯋꯥꯗꯅ ꯍꯟꯖꯤꯜꯂꯛꯂꯤꯕꯗꯨꯗ ꯃꯥꯒꯤ ꯅꯨꯄꯤꯗꯨꯅ ꯋꯥꯔꯝꯂꯅꯤ, ꯏꯁꯤꯡ ꯃꯥꯏꯁꯤꯡ ꯍꯥꯏꯗꯅ ꯍꯪꯕꯒꯤ ꯃꯍꯨꯠꯇ ꯁꯧ ꯁꯧ ꯂꯥꯎꯅ, "ꯂꯩꯐꯝ ꯍꯥꯏꯗꯨꯕꯨ ꯐꯪꯂꯕ꯭ꯔꯣ? ꯀꯝꯗꯧꯔꯒꯦ?" "ꯐꯪꯗꯧꯔꯦ꯫" "ꯀꯩꯅꯣ ꯍꯥꯏꯁꯤꯕꯣ? ꯐꯪꯅꯕ ꯊꯤꯌꯨ ꯍꯥꯏꯔꯒ ꯐꯪꯗꯧꯔꯦ ꯍꯥꯏꯁꯤꯕꯣ?" "ꯑꯣ, ꯍꯞꯇꯥꯃꯨꯛꯇꯤ ꯂꯩꯕ ꯌꯥꯈꯤꯔꯣꯏ ꯍꯥꯏꯔꯤ꯫ ꯍꯥꯟꯅ ꯂꯩꯔꯤꯕ ꯃꯤꯗꯣ ꯆꯠꯈ꯭ꯔꯒ ꯌꯥꯗꯧꯕꯅꯦ꯫" "ꯑꯁ, ꯍꯞꯇꯥ ꯑꯃꯃꯨꯛ ꯈꯥꯡꯕ ꯇꯥꯔꯤꯕ꯫ ꯏꯃꯥꯒꯤ ꯐꯤꯕꯝꯁꯤꯒ ꯅꯍꯥꯟꯋꯥꯏ ꯂꯩꯁꯥꯔꯤꯉꯩꯗꯗꯤ ꯅꯣꯡꯇ ꯁꯨꯃꯥꯏꯅ ꯉꯥꯡꯅꯗꯕꯅꯤ꯫ ꯌꯨꯝ ꯍꯦꯛ ꯄꯥꯜꯂ ꯃꯇꯨꯡꯗꯗꯤ ꯀꯔꯤ ꯅꯨꯡꯉꯥꯏꯇꯕ ꯂꯩꯕꯅꯣ ꯈꯪꯗꯦ, ꯄꯉꯥꯡꯗ ꯉꯥꯡꯉꯤ꯫" "ꯌꯥꯔꯦꯁꯦ, ꯃꯥꯟꯅꯧꯔꯅꯨ꯫ ꯑꯍꯜ ꯑꯣꯏꯁꯤꯜꯂꯛꯄꯒꯤ ꯇꯧꯔꯤ ꯑꯣꯏꯔꯝꯅꯤ꯫ ꯑꯁꯤ ꯐꯥꯎꯕꯗꯤ ꯅꯪꯁꯨ ꯈꯥꯡꯕ ꯌꯥꯏꯗꯅ꯫ ꯑꯩꯁꯨ ꯎꯄꯥꯏ ꯂꯩꯇꯕꯒꯤ ꯍꯪꯕ ꯌꯥꯕ ꯍꯪꯂꯕꯅꯤ꯫ ꯑꯃꯈꯛꯇꯅꯤ ꯐꯪꯂꯤꯁꯦ꯫" "ꯍꯣꯏꯁꯦ, ꯋꯥꯔꯁꯨ ꯋꯥꯅ ꯍꯞꯇꯥ ꯑꯃꯁꯤꯕꯨꯗꯤ ꯈꯥꯡꯂꯒꯦ꯫" ꯑꯗꯨꯝꯅ ꯍꯥꯏꯅꯗꯨꯅ ꯍꯞꯇꯥ ꯑꯃꯒꯤ ꯇꯨꯡꯗꯗꯤ ꯊꯧꯕꯒ ꯇꯝꯐꯥꯁꯅꯥꯒꯗꯨ ꯃꯄꯥꯝꯗ ꯂꯩꯕ ꯍꯩꯅꯗ꯭ꯔꯦ ꯍꯥꯏꯅ ꯑꯋꯥꯏꯕ ꯌꯨꯝ ꯑꯃꯗ ꯍꯣꯡꯗꯣꯛꯈꯤꯔꯝꯃꯤ꯫ ꯃꯃꯥ ꯏꯕꯦꯝꯃꯗꯨꯁꯨ ꯃꯇꯥ ꯑꯃꯒꯤ ꯃꯤꯅꯤ꯫ ꯃꯆꯥꯅꯨꯄꯤ ꯑꯗꯨꯅ ꯇꯧꯔꯤꯕꯗꯨ ꯐꯩ ꯐꯠꯇꯦ ꯀꯥꯏꯅ ꯍꯥꯏꯕꯤꯕ ꯅꯠꯇꯦ꯫ ꯃꯉꯣꯟꯗ ꯌꯦꯠꯇ꯭ꯔꯒ ꯂꯣꯏꯔꯦ, ꯁꯤꯇꯅꯤ ꯈꯜꯂꯤꯕ꯫ ꯑꯁꯣꯝꯗꯅ ꯇꯝꯍꯧꯔꯕ ꯈꯨꯡꯒꯪ ꯑꯗꯨꯗꯅ ꯃꯃꯥ ꯏꯕꯦꯝꯃꯗꯨꯅ ꯋꯥꯅ ꯀꯩꯊꯦꯜ ꯇꯦꯛ ꯇꯦꯛ ꯊꯣꯛꯂꯒ ꯆꯔꯥ ꯄꯨꯔꯤ꯫ ꯃꯈꯣꯏꯅ ꯁꯣꯝꯗꯅ ꯂꯩꯉꯥꯛꯀꯤ ꯊꯕꯛ ꯑꯗꯨꯁꯨ ꯑꯅꯛꯄꯗ ꯇꯥꯅꯕ ꯁꯤꯜꯂꯒ ꯃꯈꯣꯏꯗꯒꯤ ꯍꯦꯟꯅ ꯑꯆꯧꯕ ꯃꯤꯁꯤꯡꯒ ꯄꯨꯟꯗꯨꯅ ꯊꯛꯄꯒ ꯆꯥꯕꯒ ꯑꯃꯨꯛꯇꯣꯏꯕ ꯅꯨꯡꯉꯥꯏꯅ ꯂꯩꯔꯤ꯫ ꯑꯗꯨꯝꯅ ꯆꯍꯤ ꯑꯃꯃꯨꯛ ꯍꯧꯈ꯭ꯔꯕꯗꯨꯗ ꯅꯣꯡꯃꯇ ꯃꯃꯥ ꯏꯕꯦꯝꯃꯗꯣ ꯀꯔꯤ ꯆꯥꯔꯤ, ꯀꯔꯤ ꯊꯛꯂꯤ ꯍꯥꯏꯅ ꯍꯟꯅ ꯌꯦꯡꯕꯤꯕ ꯅꯠꯇꯦ꯫ ꯅꯣꯡꯃꯒꯤ ꯅꯨꯃꯤꯠꯇꯗꯤ ꯃꯇꯩ ꯃꯅꯥꯎ ꯃꯇꯩ ꯃꯅꯥꯎ ꯄꯨꯟꯅ ꯆꯥꯛ ꯆꯥꯅꯕꯒꯤ ꯊꯧꯔꯝ ꯑꯃ ꯂꯩ ꯍꯥꯏꯅ ꯊꯧꯕꯒ ꯃꯥꯒꯤ ꯅꯨꯄꯤꯒꯗꯨ ꯀꯟꯅ ꯂꯣꯏꯁꯤꯜꯂꯤ꯫ ꯅꯨꯄꯥ ꯃꯥꯗꯤ ꯁꯠ ꯐꯠ ꯇꯧꯗꯅ ꯂꯣꯏꯔꯦ, ꯑꯗꯨꯕꯨ ꯅꯨꯄꯤ ꯃꯥꯗꯤ ꯃꯆꯨꯝ ꯇꯥꯕ ꯃꯈꯩ ꯀꯦꯔꯤ꯫ ꯉꯥꯏꯕ ꯉꯝꯂꯛꯇ꯭ꯔꯕꯅ ꯅꯨꯄꯥ ꯃꯥꯁꯨ ꯇꯞꯂꯤ ꯇꯞꯂꯤꯅ ꯇꯛꯂꯤ ꯅꯨꯄꯤꯗꯨꯗ꯫ "ꯅꯨꯄꯤ, ꯅꯪꯕꯨ ꯂꯣꯏꯗ꯭ꯔꯤꯕ꯭ꯔꯣ? ꯅꯪꯅ ꯀꯦꯔꯛꯏꯁꯦ ꯐꯅꯗꯤ ꯀꯨꯏꯔꯦꯗ꯫" "ꯍꯣ, ꯂꯣꯏꯔꯦ, ꯂꯣꯏꯔꯦ꯫ ꯄꯤꯁꯨꯝꯁꯤꯃꯇ ꯍꯥꯏꯐꯦꯠꯇ ꯌꯦꯛꯄꯁꯦ ꯄꯩꯕꯗꯧꯅ ꯇꯧꯋꯦ, ꯁꯦꯝꯈꯤꯒꯦ ꯇꯧꯕꯅꯦ꯫" "ꯑꯁ, ꯉꯁꯥꯏꯗꯒꯤ ꯌꯦꯛꯄ ꯄꯤꯁꯨꯝꯗꯨꯕꯨ ꯍꯧꯖꯤꯛ ꯐꯥꯎꯕ ꯂꯣꯏꯗ꯭ꯔꯤꯕ꯭ꯔꯣ?" "ꯍꯣ, ꯂꯣꯏꯔꯦ ꯍꯥꯏꯔꯝꯇꯗ ꯑꯁꯨꯝ ꯒꯤꯔꯤ ꯒꯤꯔꯤ ꯇꯛꯏ꯫ ꯂꯣꯏꯔꯁꯤꯕꯨ, ꯂꯥꯛꯑꯣꯁꯤ ꯌꯥꯔꯦ, ꯆꯠꯂꯁꯤ꯫" ꯍꯥꯏꯅ ꯃꯥꯅ ꯑꯗꯨꯝ ꯃꯥꯡ ꯊꯥꯗꯨꯅ ꯒꯝ ꯒꯝ ꯆꯠꯈꯤꯔꯝꯃꯤ꯫ ꯅꯨꯄꯥ ꯃꯥꯁꯨ ꯑꯗꯨꯃꯛ ꯃꯁꯤꯗꯤꯕ ꯍꯥꯏꯅ ꯇꯨꯡꯗ ꯏꯟꯅꯈꯤꯔꯝꯃꯤ꯫ ꯑꯗꯨꯝ ꯇꯧꯅ ꯆꯥꯛ ꯆꯥꯅꯕꯅꯤ ꯍꯥꯏꯅ ꯆꯠꯂꯒ ꯆꯥꯛꯇꯃꯛ ꯆꯥꯅꯔꯗꯤ ꯈꯔꯁꯨ ꯐꯒꯗꯧꯕꯅꯤ꯫ ꯃꯍꯤ ꯃꯅꯥꯏ ꯈꯔꯁꯨ ꯈꯔ ꯈꯔ ꯄꯥꯏꯁꯤꯟꯅꯔꯝꯃꯤ꯫ ꯅꯨꯄꯥꯁꯤꯡꯗꯒꯤ ꯍꯦꯟꯗꯣꯛꯇꯅ ꯌꯥꯎꯔꯤꯕ ꯅꯨꯄꯤ ꯃꯈꯣꯏꯁꯨ ꯂꯣꯏꯅ ꯍꯦꯛ ꯄꯥꯏꯁꯤꯟꯅꯔꯕꯅꯤ ꯇꯧꯔꯤꯗꯣ꯫ ꯑꯗꯨꯅ ꯃꯊꯣꯡ ꯑꯃꯠꯇ ꯈꯪꯅꯗ꯭ꯔꯕꯅꯤ꯫ ꯅꯨꯃꯤꯗꯥꯡ ꯆꯥꯅꯕꯒ ꯑꯣꯏꯕꯒ ꯑꯇꯣꯞꯄ ꯀꯅꯥꯁꯨ ꯈꯪꯂꯔꯣꯏ ꯃꯇꯥꯒꯨꯝ ꯃꯅꯤꯡ ꯇꯧꯔꯤꯕꯅꯤ꯫ ꯊꯦꯡꯊꯔꯛꯄꯗꯨꯗꯗꯤ ꯃꯥꯒꯤ ꯃꯥꯒꯤ ꯊꯣꯛꯄꯅꯤ ꯍꯟꯅꯈ꯭ꯔꯤꯕꯗꯨ꯫ ꯊꯧꯕꯁꯨ ꯈꯔ ꯍꯦꯟꯅ ꯍꯦꯛ ꯊꯛꯆꯤꯜꯂꯨꯕꯅ ꯃꯥꯒꯤ ꯅꯨꯄꯤ ꯌꯥꯎꯔꯤ ꯍꯥꯏꯕꯒ ꯀꯥꯎꯕ ꯃꯈꯩ ꯃꯇꯣꯝꯇ ꯑꯗꯨꯃꯛ ꯉꯥꯎꯔꯤ ꯉꯥꯎꯔꯤ ꯌꯨꯝꯗꯨꯗꯒꯤ ꯊꯣꯛꯂꯛꯇꯨꯅ ꯑꯗꯨꯃꯛ ꯃꯌꯨꯝꯗ ꯍꯟꯈꯤꯔꯝꯃꯤ꯫ ꯑꯁꯣꯝꯗꯅ ꯃꯄꯨꯔꯣꯏꯕꯗꯒꯤ ꯇꯥꯗꯅ ꯉꯥꯎꯔꯕ ꯅꯨꯄꯤ ꯑꯗꯨꯗꯤ ꯃꯄꯨꯔꯣꯏꯕꯁꯨ ꯊꯤꯕ ꯐꯪꯗ ꯃꯤꯒꯤ ꯏꯃꯨꯡꯗꯨꯒꯤ ꯀꯥ ꯑꯃꯗ ꯍꯦꯛꯇ ꯆꯪꯁꯤꯜꯂꯒ ꯑꯗꯨꯃꯛ ꯉꯥꯎꯔꯤ ꯉꯥꯎꯔꯤ ꯇꯨꯝꯊꯈꯤꯔꯝꯃꯤ꯫ ꯅꯣꯡꯉꯥꯜꯂꯛꯄꯗꯗꯤ ꯑꯉꯛꯄꯒꯤ ꯃꯇꯧ ꯍꯥꯏꯕꯗꯨ ꯑꯣꯏꯔꯦ꯫ ꯆꯥꯛ ꯁꯤꯜꯂꯤꯕ ꯅꯨꯄꯥꯗꯨꯒꯤ ꯃꯇꯩ ꯃꯅꯥꯎꯒꯤ ꯃꯔꯛꯇ ꯇꯝꯐꯥꯁꯅꯥ ꯃꯥꯅ ꯇꯨꯝꯁꯤꯜꯂꯝꯕꯗꯨꯅ ꯀꯨꯝꯍꯩ ꯑꯃ ꯑꯣꯏꯕꯗꯒꯤ ꯅꯝꯗꯅ ꯅꯨꯄꯥ ꯑꯗꯨꯗ ꯆꯦꯟꯕ ꯍꯥꯏꯗꯨ ꯊꯣꯛꯂꯝꯃꯤ꯫ ꯎꯄꯥꯏ ꯂꯩꯇꯦ꯫ ꯊꯤꯔꯤꯕ ꯃꯤꯡꯆꯠ ꯑꯗꯨꯅ ꯃꯔꯝ ꯑꯣꯏꯔꯒ ꯃꯥꯒꯤ ꯅꯨꯄꯥꯒꯤ ꯃꯅꯥꯛꯇ ꯍꯟꯕꯁꯨ ꯉꯝꯗ, ꯃꯃꯥ ꯃꯄꯥꯒꯤ ꯃꯅꯥꯛꯇ ꯆꯪꯕꯁꯨ ꯉꯝꯗ, ꯃꯤꯒꯤ ꯂꯣꯟꯅꯕꯤ ꯍꯥꯏꯗꯣ ꯑꯗꯨꯃꯛ ꯑꯣꯏꯕꯗ ꯇꯥꯔꯝꯃꯤ꯫ ꯐꯤꯕꯝ ꯑꯗꯨ ꯌꯧꯔꯨꯕꯗ ꯊꯧꯕꯁꯨ ꯁꯣꯍꯣꯔꯒꯤ ꯄꯨꯟꯁꯤ ꯃꯍꯤꯡ ꯈꯤꯖꯔꯦ ꯈꯟꯅ ꯃꯥꯒꯤ ꯈꯨꯡꯒꯪꯒꯤ ꯃꯌꯨꯝ ꯑꯗꯨꯗ ꯂꯥꯛꯂꯝꯃꯤ꯫ ꯃꯇꯝꯗꯨꯗ ꯃꯃꯥ ꯏꯕꯦꯝꯃ ꯃꯥꯗꯤ ꯀꯩꯊꯦꯜ ꯊꯣꯛꯀꯦ ꯍꯥꯏꯅ ꯊꯣꯛꯂꯛꯄꯗ ꯃꯆꯥꯅꯨꯄꯥꯅ ꯅꯨꯡꯁꯨꯛ ꯅꯨꯡꯖꯥꯅꯅ ꯆꯪꯂꯛꯄꯗꯨ ꯎꯕꯗ ꯉꯛꯄꯣꯏ ꯄꯥꯈꯠꯄꯣꯏ ꯇꯧꯅ, "ꯏꯕꯨꯡꯉꯣ, ꯏꯃꯧꯅ ꯀꯥꯏꯗ ꯂꯩꯍꯧꯔꯕ? ꯅꯠꯇꯦ, ꯅꯪꯅ ꯂꯥꯛꯂꯤꯕꯁꯤꯕꯨ ꯏꯃꯧꯒ ꯁꯥꯎꯅꯔꯕ꯭ꯔꯥ ꯍꯥꯏ ꯋꯥꯅꯤ?" "ꯃꯥ, ꯅꯃꯧꯗꯣ ꯑꯇꯣꯞꯄ ꯅꯨꯄꯥ ꯑꯃꯗ ꯃꯌꯨꯝ ꯄꯥꯟꯈ꯭ꯔꯦ꯫" "ꯀꯔꯤꯅꯣ ꯍꯥꯏꯔꯤꯕꯁꯤꯕꯣ?" "ꯑꯗꯨꯁꯨ ꯑꯩꯅ ꯅꯨꯄꯥ ꯃꯌꯨꯝꯗꯨꯗ ꯄꯨꯕꯤꯔꯒ ꯃꯥꯅ ꯂꯩꯍꯧꯕꯅꯦ꯫" "ꯏꯁ, ꯀꯔꯤꯅꯣ ꯍꯥꯏꯔꯤꯕ ꯃꯌꯥꯝ ꯑꯗꯨꯕꯣ? ꯅꯨꯄꯥ ꯃꯆꯥ, ꯅꯪꯕꯨ ꯑꯃꯨꯛꯇ ꯃꯌꯦꯛ ꯁꯦꯡꯅ ꯍꯥꯏꯌꯨꯅꯦ꯫ ꯏꯃꯥꯕꯨ ꯀꯣꯛꯁꯤ ꯉꯥꯎꯗꯧꯔꯦꯅꯦ꯫" ꯊꯧꯕ ꯃꯃꯥꯒꯤ ꯃꯐꯝꯗ ꯊꯣꯛꯈꯤꯕ ꯄꯨꯝꯕ ꯑꯃꯠꯇ ꯆꯤꯠꯊꯗꯅ ꯇꯝꯖꯔꯝꯃꯤ꯫ ꯊꯕꯥ ꯃꯆꯥꯅꯨꯄꯥꯒꯤ ꯋꯥꯔꯤ ꯄꯨꯝꯕ ꯇꯥꯔꯕ ꯇꯨꯡꯗ ꯇꯞꯅ, "ꯏꯕꯨꯡꯉꯣ, ꯑꯔꯪꯕ ꯄꯨꯝꯕ ꯁꯅꯥ ꯅꯠꯇꯦ ꯍꯥꯏꯕꯗꯨ ꯈꯪꯖꯤꯜꯂꯨ꯫ ꯌꯦꯡꯉꯣꯏ, ꯅꯣꯏꯅꯅꯦ, ꯁꯣꯍꯣꯔꯒꯤ ꯊꯛꯄꯤ ꯆꯥꯕꯤ ꯍꯨꯔꯥ ꯗꯣꯂꯥꯟꯒꯤ ꯄꯨꯟꯁꯤ ꯑꯗꯨꯕꯨꯗ ꯅꯨꯡꯉꯥꯏꯕꯅꯤ ꯍꯥꯏꯅ ꯈꯟꯗꯅ ꯃꯐꯝ ꯑꯗꯨꯗ ꯂꯩꯅꯤꯡꯅ ꯆꯠꯈꯤꯕꯗꯨꯗ ꯇꯨꯡꯗ ꯑꯣꯏꯒꯗꯕ ꯑꯃꯠꯇ ꯈꯟꯊꯍꯧꯗꯕꯗꯒꯤ ꯊꯣꯛꯈꯤꯕ ꯉꯥꯛꯇꯅꯤ꯫ ꯑꯗꯨꯕꯨꯅꯦ, ꯍꯧꯈ꯭ꯔꯕꯗꯤ ꯍꯧꯈ꯭ꯔꯦ꯫ ꯌꯦꯡꯉꯣꯏ, ꯂꯣꯏꯖꯤꯡ ꯂꯣꯌꯥꯗ ꯄꯣꯛꯄ ꯑꯩꯈꯣꯏꯁꯨꯅꯦ, ꯃꯐꯝ ꯑꯁꯤꯒ ꯆꯨꯁꯤꯟꯅꯅ ꯅꯨꯡꯉꯥꯏꯅ ꯍꯤꯡꯅꯕ ꯍꯣꯠꯅꯒꯗꯕꯅꯤ꯫ ꯆꯪꯉꯨ, ꯆꯪꯉꯨ, ꯅꯐꯤ ꯍꯣꯡꯉꯨ꯫ ꯃꯥꯁꯨꯅꯦ ꯀꯨꯏꯔꯣꯏ, ꯀꯩꯊꯦꯜꯗ ꯐꯠ ꯃꯅꯥ ꯃꯁꯤꯡ ꯈꯔꯁꯤ ꯌꯣꯜꯂꯨꯈꯤꯒꯦ" ꯍꯥꯏꯅ ꯊꯕꯥꯗꯨ ꯉꯥꯡ ꯉꯥꯡꯗꯅ ꯊꯣꯛꯈꯤꯔꯝꯃꯤ꯫ ꯃꯇꯝꯗꯨꯗ ꯊꯧꯕꯗꯨ, "ꯑꯣ, ꯏꯃꯥ, ꯅꯪꯅ ꯍꯥꯏꯕ ꯊꯥꯖꯔꯝꯂꯕꯗꯤ ꯑꯁꯨꯝꯅꯈꯛ ꯑꯣꯏꯔꯝꯂꯣꯏꯗꯕꯅꯤꯀꯣ"꯫ ꯑꯁꯨꯝꯅ ꯇꯥꯛꯁꯤ ꯁꯣꯟꯗꯨꯅ ꯃꯥꯁꯨ ꯑꯗꯨꯃꯛ ꯃꯌꯨꯝꯂꯣꯝꯗ ꯆꯪꯈꯤꯔꯝꯃꯤ꯫